ꯁꯤ ꯃꯅꯤꯄꯨꯔ ꯊꯧꯗꯣꯛꯁꯦ ꯑꯩ ꯑꯃ 1999ꯒꯤ ꯀꯟꯗꯍꯥꯔꯒꯤ ꯊꯧꯗꯣꯛꯇꯨ ꯅꯤꯡꯁꯤꯡꯉꯛꯏ꯫ ꯑꯩꯈꯣꯏꯒꯤ ꯏꯟꯗꯤꯌꯥꯟ ꯑꯦꯌꯥꯔꯂꯥꯏꯟꯁꯀꯤ IC 814 ꯍꯥꯏꯖꯦꯛ ꯇꯧꯔꯒ ꯑꯩꯈꯣꯏ ꯄꯥꯀꯤꯁꯇꯥꯅꯤ ꯇꯦꯔꯣꯔꯤꯁ ꯑꯍꯨꯝ ꯍꯥꯏꯕ ꯇꯥꯔꯦ, ꯃꯣꯏꯒꯤ ꯂꯨꯆꯤꯡꯕ ꯑꯍꯨꯝ ꯊꯥꯗꯣꯛꯈꯤꯕꯗꯣ ꯑꯩ ꯑꯗꯨ ꯅꯤꯡꯁꯤꯡꯉꯛꯏ꯫ ꯇꯁꯦꯡꯅ ꯑꯩꯈꯣꯏ ꯗꯤꯄ꯭ꯂꯣꯃꯦꯁꯤꯁꯤ ꯃꯇꯝꯗꯨꯒꯤ ꯑꯩꯈꯣꯏꯒꯤ 1999ꯒꯤꯁꯤꯁꯨ ꯑꯩꯈꯣꯏ BJPꯒꯤ ꯑꯇꯜ ꯕꯤꯍꯥꯔꯤ ꯕꯥꯖꯄꯥꯌꯤꯅ ꯁꯔꯀꯥꯔ ꯄꯥꯏꯕꯅꯤ꯫ ꯑꯗꯨꯒ ꯃꯗꯨꯒꯤ ꯅꯦꯒꯣꯁꯤꯌꯦꯁꯟꯗꯨꯗ ꯑꯩꯈꯣꯏꯒꯤ BJPꯒꯤ Prime Minister, BJP Home Minister, BJP External Affairs Minister, ꯍꯧꯖꯤꯛ ꯍꯧꯖꯤꯛ ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯑꯣꯏꯔꯤꯕ, ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯣꯏꯔꯤꯕ ꯑꯖꯤꯠ ꯗꯣꯚꯥꯜ, ꯑꯗꯨꯒ ꯃꯇꯝꯗꯨꯒꯤ ꯁꯦꯀ꯭ꯌꯨꯔꯤꯇꯤ ꯑꯦꯗꯚꯥꯏꯖꯔ ꯑꯣꯏꯔꯤꯕ ꯑꯩꯈꯣꯏꯒꯤ ꯀꯩꯅꯣ ꯂꯣꯏꯅ ꯌꯥꯎꯅ ꯑꯩꯈꯣꯏ ꯇꯧꯈꯤꯕ ꯊꯕꯛ ꯑꯃꯅꯤ꯫ ꯑꯗꯨꯅ ꯁꯤꯒꯤ ꯊꯕꯛ ꯑꯩꯅ ꯔꯤꯃꯥꯏꯟ ꯇꯧꯔꯤꯗꯤ ꯀꯩꯒꯤꯅꯣ ꯍꯥꯏꯕꯗ, ꯃꯤ ꯐꯥꯔꯒ ꯑꯩꯈꯣꯏꯒꯤ ꯃꯤ ꯊꯥꯗꯣꯛꯑꯦꯅ ꯔꯦꯟꯁꯝ ꯇꯧꯕꯁꯦ, ꯃꯁꯤ ꯇꯦꯔꯣꯔꯤꯁ ꯃꯌꯥꯝꯁꯤꯒꯤ ꯍꯧꯅꯕꯤꯅꯦꯕ꯫ ꯑꯗꯨꯅ ꯐꯅꯌꯥꯝ ꯍꯥꯏꯒꯦ ꯍꯥꯏꯌꯨ, ꯑꯃ ꯇꯧꯒꯦ ꯇꯧ, ꯍꯟꯗꯛ ꯑꯩꯈꯣꯏꯒꯤ ꯇꯝꯄꯥꯛꯇ ꯂꯩꯕ ꯅꯍꯥ ꯑꯍꯨꯝ ꯐꯥꯔꯒ ꯑꯩꯈꯣꯏ ꯑꯃꯕꯨ ꯊꯥꯗꯣꯛꯑꯒ ꯑꯅꯤ ꯑꯃꯅ ꯀꯣꯟꯅ ꯊꯝꯍꯧꯔꯒ ꯃꯗꯨꯒ ꯑꯩꯈꯣꯏ ꯄ꯭ꯔꯤꯖꯅꯔ ꯈꯔꯒ ꯁꯤꯟꯅꯅꯕꯒꯤ ꯇꯧꯕ ꯊꯕꯛꯁꯦ, ꯃꯁꯤꯃꯛꯇꯤ ꯑꯩꯈꯣꯏ ꯇꯦꯔꯣꯔꯤꯖꯝꯒꯤ ꯊꯕꯛꯅꯤ ꯍꯥꯏꯕꯁꯦ ꯑꯍꯥꯟꯕꯗ ꯍꯥꯏꯖꯔꯦ꯫ ꯃꯗꯨꯃ ꯀꯟꯗꯦꯝ ꯇꯧꯏ, ꯐꯥꯕꯗꯨꯃ꯫ ꯑꯗꯨꯒ ꯃꯔꯨꯑꯣꯏꯅ ꯑꯩꯈꯣꯏ ꯑꯉꯥꯡ ꯑꯍꯨꯝꯗꯨ ꯑꯩꯈꯣꯏꯒꯤ ꯍꯤꯡꯅ ꯊꯥꯗꯣꯔꯛꯄ ꯑꯗꯨꯒꯤꯗꯃꯛꯇꯗꯤ ꯑꯩꯈꯣꯏ ꯍꯔꯥꯎꯕ ꯐꯥꯎꯏ꯫ ꯑꯗꯨꯒ ꯃꯅꯤꯄꯨꯔ ꯒꯣꯔꯃꯦꯟꯅꯁꯨ ꯃꯗꯨꯗ ꯂꯧꯔꯝꯒꯗꯕ ꯊꯧꯗꯥꯡ, ꯇꯧꯔꯝꯒꯗꯕ ꯊꯧꯗꯥꯡꯗꯣ ꯑꯩꯈꯣꯏ ꯑꯗꯨꯝ ꯀꯩꯅꯣ ꯇꯧꯏ, ꯑꯦꯄ꯭ꯔꯤꯁꯤꯌꯦꯠ ꯇꯧꯏ꯫ ꯃꯔꯝꯗꯤ ꯀꯩꯅꯣ, ꯂꯥꯏꯐ ꯍꯥꯏꯕꯁꯦ ꯑꯩꯈꯣꯏ ꯁꯦꯞ ꯇꯧꯗꯕ ꯌꯥꯗꯦꯕ꯫ ꯑꯗꯨꯅ ꯑꯗꯨꯅꯤ ꯑꯩꯈꯣꯏꯅ ꯈꯜꯂꯤꯁꯦ꯫ ꯑꯗꯨꯅ ꯍꯧꯖꯤꯛ ꯂꯩꯔꯤꯕꯁꯤꯗ ꯑꯩꯈꯣꯏꯅ ꯈꯟꯒꯗꯧꯔꯤꯁꯤ, ꯃꯅꯤꯄꯨꯔ ꯁꯔꯀꯥꯔꯁꯤꯅ ꯇꯁꯦꯡꯅ BJPꯅ ꯂꯨꯆꯤꯡꯕ ꯑꯩꯈꯣꯏꯒꯤ NDAꯒꯤ ꯁꯔꯀꯥꯔꯁꯤꯅ ꯈꯟꯕꯤꯒꯗꯧꯔꯤꯁꯤ ꯀꯩꯅꯣ ꯍꯥꯏꯕ ꯃꯇꯝꯗ, ꯃꯁꯤ ꯀꯃꯥꯏꯅ ꯊꯣꯛꯍꯜꯂꯣꯏꯗꯒꯦ? ꯃꯔꯝꯗꯤ ꯃꯁꯤꯅ ꯄ꯭ꯔꯤꯁꯤꯗꯦꯟ ꯑꯃ ꯑꯣꯏꯈ꯭ꯔꯒ ꯑꯩꯈꯣꯏꯒꯤ ꯂꯥꯛꯀꯗꯧꯔꯤꯕ ꯑꯩꯈꯣꯏꯒꯤ ꯇꯦꯔꯣꯔꯤꯁ ꯑꯣꯔꯒꯅꯥꯏꯖꯦꯁꯟ ꯈꯔꯅ ꯑꯃꯨꯛꯀꯁꯨ ꯃꯤ ꯐꯥꯔꯛꯑꯗꯤ ꯑꯃꯨꯛꯁꯨ ꯃꯊꯪ ꯃꯊꯪ ꯂꯣꯏꯅꯃꯛ ꯇꯧꯔꯛꯀꯗ꯭ꯔꯥ ꯍꯥꯏꯕꯁꯦ ꯑꯩꯈꯣꯏ ꯄ꯭ꯔꯤꯁꯤꯗꯦꯟ ꯑꯃ ꯑꯣꯏꯅ ꯂꯧꯔꯒ ꯃꯁꯤ ꯈꯟꯅꯕ ꯇꯥꯏꯌꯦꯕ꯫ ꯃꯔꯝꯗꯤ ꯀꯩꯅꯣ ꯍꯥꯏꯕꯁꯦ ꯇꯝꯕ ꯉꯝꯄꯣꯠꯇꯦ꯫ ꯀꯅꯥꯒꯨꯝꯕ ꯑꯃ ꯔꯨꯂꯤꯡ ꯄꯥꯔꯇꯤꯒꯤ ꯃꯤ ꯑꯃ ꯐꯥꯔꯒ ꯃꯗꯨꯒ ꯇꯧꯔꯒ ꯃꯗꯨꯒꯤ ꯁꯤ ꯊꯥꯗꯣꯔꯛꯀꯦ, ꯑꯗꯣ ꯁꯤꯒꯨꯝꯕ ꯑꯩꯈꯣꯏ ꯁꯤ ꯊꯥꯗꯣꯔꯛꯑꯣ ꯑꯃꯨꯛ ꯍꯥꯏꯅ ꯇꯧꯔꯛꯄ ꯃꯇꯝꯗ ꯑꯩꯈꯣꯏꯅ ꯑꯋꯥꯕ ꯅꯪꯒꯗꯧꯔꯤꯕꯗꯣ ꯑꯗꯨꯅꯤ꯫ ꯑꯗꯨꯅ ꯑꯩꯈꯣꯏꯅ ꯌꯦꯡꯒꯗꯧꯔꯤꯕ ꯁꯔꯀꯥꯔꯅ ꯌꯥꯝꯅ ꯐꯖꯅ ꯁ꯭ꯋꯤꯞ ꯇꯧꯒꯗꯧꯕ, ꯑꯗꯒꯤ ꯑꯃꯅ ꯑꯃꯨꯛ ꯑꯩꯈꯣꯏꯒꯤ ꯑꯁꯥꯝ ꯔꯥꯏꯐꯜꯒꯤ ꯑꯩꯈꯣꯏꯒꯤ ꯃꯥꯒꯤ ꯀꯩꯅꯣ ꯇꯧꯕꯒꯤ ꯔꯤꯀ꯭ꯔꯨꯠꯃꯦꯟꯒꯤ ꯔꯦꯂꯤꯗ ꯌꯥꯎꯕ ꯆꯠꯂꯤꯕ ꯃꯤꯁꯤꯡꯁꯤꯁꯨ ꯀꯃꯥꯏꯅ ꯆꯠꯍꯟꯒꯗꯒꯦ? ꯍꯧꯖꯤꯛ ꯃꯇꯝꯁꯤꯗꯗꯤ ꯑꯩꯈꯣꯏ ꯏꯝꯐꯥꯜꯗ ꯄꯨꯜꯍꯜꯂꯒ ꯑꯩꯈꯣꯏꯒꯤ ꯄꯨꯂꯞ ꯄꯨꯕ ꯑꯃ ꯗꯔꯀꯥꯔ ꯂꯩꯔꯤꯑꯕ꯫ ꯍꯥꯏꯗꯤ ꯂꯣ ꯑꯦꯟ ꯑꯣꯔꯗꯔꯁꯤ ꯈꯪꯗꯦ, ꯈꯤꯇꯪ ꯁꯣꯏꯕ ꯃꯇꯝꯗ, ꯈꯤꯇꯪ ꯊꯩꯗꯣꯛꯈꯤꯕ ꯃꯇꯝꯗ ꯃꯤꯒꯤ ꯂꯥꯏꯐꯁꯦ ꯍꯦꯛꯇ ꯑꯩꯈꯣꯏꯒꯤ ꯀꯩꯅꯣ ꯇꯧꯕ ꯌꯥꯕ ꯐꯤꯕꯝ ꯑꯃ ꯂꯩꯔꯤꯕ꯫ ꯑꯗꯨꯅ ꯑꯩꯅ ꯈꯟꯕꯗ ꯁꯤꯒꯨꯝꯕ ꯑꯥꯔꯃꯤꯒꯤ ꯔꯤꯀ꯭ꯔꯨꯠꯃꯦꯟ ꯇꯧꯕ ꯃꯇꯝꯗ, ꯆꯠꯄ ꯃꯇꯝꯗ, ꯆꯤꯡꯗ ꯆꯠ ꯇꯥꯔꯕꯣꯏꯗꯤ, ꯇꯁꯦꯡꯅ ꯑꯩꯈꯣꯏ ꯇꯧꯕꯤꯒꯦ ꯍꯥꯏꯔꯒ ꯏꯝꯐꯥꯜ ꯚꯦꯂꯤꯗ ꯇꯧꯕꯤꯕ, ꯅꯠꯇ꯭ꯔꯒꯅ ꯑꯇꯣꯞꯄꯒꯤ ꯇꯧꯔꯒꯅ ꯁꯦꯐ ꯑꯣꯏꯒꯗꯕ ꯆꯨꯔꯥꯆꯥꯟꯄꯨꯔꯗ ꯀꯥꯏꯅꯣ ꯇꯣꯉꯥꯟ ꯇꯣꯉꯥꯟꯅ ꯇꯧꯕꯤꯕ, ꯅꯠꯇ꯭ꯔ ꯄꯨꯟꯅ ꯇꯧꯕꯒꯤ ꯊꯕꯛꯁꯦ ꯃꯁꯤꯃ ꯐꯔꯛ ꯇꯥꯕ ꯂꯩ꯫ ꯃꯔꯝꯗꯤ ꯀꯩꯅꯣ ꯍꯥꯏꯕ ꯃꯇꯝꯗ ꯍꯟꯗꯛꯀꯤꯁꯤꯅ ꯀꯩꯅꯣꯅꯦ, ꯍꯥꯏꯔꯤꯕ ꯑꯉꯥꯡ ꯑꯍꯨꯝꯁꯦ ꯃꯣꯏ ꯔꯤꯀ꯭ꯔꯨꯠꯃꯦꯟ ꯔꯦꯂꯤ ꯆꯠꯄꯗ ꯀꯩꯊꯦꯜ ꯃꯥꯟꯕꯤ ꯍꯥꯏꯕ ꯃꯃꯤꯡ ꯃꯥꯟꯅꯔꯨꯕꯒꯤ ꯇꯣꯉꯥꯟꯅ ꯆꯠꯂꯨꯕꯅꯦ ꯍꯥꯏꯕꯁꯦ ꯑꯩꯈꯣꯏꯅ ꯇꯥꯕ ꯐꯪꯉꯦꯕ꯫ ꯃꯔꯝꯗ ꯃꯁꯤꯗ ꯚꯥꯔꯠ ꯁꯔꯀꯥꯔꯅ ꯑꯗꯨꯒ ꯗꯤꯐꯦꯟꯁꯀꯤ, ꯑꯗꯨꯒ ꯅꯪꯒꯤ ꯑꯥꯔꯃꯤꯒꯤ, ꯅꯠꯇ꯭ꯔꯒ ꯑꯩꯈꯣꯏꯒꯤ ꯄꯦꯔꯥꯃꯤꯂꯤꯇꯔꯤ ꯐꯣꯔꯁꯦꯁꯀꯤ ꯔꯤꯀ꯭ꯔꯨꯠ ꯇꯧꯒꯗꯧꯕ ꯃꯇꯝ ꯑꯁꯤꯗ ꯑꯩꯈꯣꯏ ꯌꯥꯝ ꯆꯦꯛꯁꯤꯟꯅ ꯇꯧꯕ ꯑꯃ ꯆꯪꯉꯤꯑꯕ꯫ ꯀꯅꯥ ꯀꯅꯥꯅ ꯀꯃꯥꯏꯅ ꯇꯧꯅ ꯄꯨꯒꯅꯤ, ꯀꯃꯥꯏꯅ ꯑꯃ ꯑꯃ ꯇꯧꯒꯅꯤ, ꯅꯠꯇ꯭ꯔꯗꯤ ꯑꯁꯣꯏꯕꯁꯦ ꯑꯃꯨꯛꯀꯁꯨ ꯑꯩꯈꯣꯏ ꯂꯥꯛꯄ ꯌꯥꯏꯕ꯫ ꯑꯗꯨꯅ ꯑꯩꯅ ꯑꯍꯥꯟꯕꯒꯤ ꯔꯥꯎꯟꯁꯦ ꯍꯥꯏꯖꯒꯗꯧꯔꯤꯗꯤ ꯁꯤꯒꯨꯝꯕ ꯐꯥꯗꯅ ꯄꯨꯟꯗꯅ ꯇꯧꯔꯤꯕ ꯑꯗꯨ ꯑꯩꯈꯣꯏ ꯀꯝꯃꯨꯅꯤꯁ ꯄꯥꯔꯇꯤ ꯑꯣꯐ ꯏꯟꯗꯤꯌꯥ ꯃꯥꯔꯛꯁꯤꯁꯀꯤ ꯅꯍꯥꯟ ꯁꯦꯟꯇ꯭ꯔꯦꯜ ꯀꯃꯤꯇꯤ ꯃꯤꯇꯤꯡ ꯐꯝꯕ ꯃꯇꯝ ꯃꯗꯨ ꯑꯩꯈꯣꯏ ꯀꯟꯗꯦꯝ ꯇꯧꯏ, ꯇꯦꯔꯣꯔꯤꯁꯀꯤ ꯊꯕꯛꯅꯦꯅ ꯚꯥꯔꯠ ꯄꯨꯝꯕꯒꯤ ꯃꯤꯇꯤꯡꯗꯅꯤ ꯇꯧꯔꯤꯕꯗꯨ꯫ ꯑꯗꯨꯅ ꯃꯁꯤꯒꯨꯝꯕ ꯊꯕꯛꯁꯦ ꯇꯨꯡꯗ ꯊꯣꯛꯇꯅꯕ ꯈꯟꯅꯕ ꯐꯩ꯫ ꯑꯗꯨꯒ ꯂꯣꯏꯅꯅ ꯇꯦꯔꯣꯔꯤꯁꯁꯤꯡ ꯑꯁꯦ ꯑꯩꯈꯣꯏꯒꯤ ꯃꯔꯨ ꯐꯪꯅ ꯃꯥꯡꯍꯟꯅꯕꯒꯤ ꯊꯕꯛꯇꯨꯁꯨ ꯑꯩꯈꯣꯏ ꯚꯥꯔꯠ ꯁꯔꯀꯥꯔꯅ, ꯃꯅꯤꯄꯨꯔ ꯁꯔꯀꯥꯔꯅ ꯍꯣꯠꯅꯐꯝ ꯊꯣꯛꯏ꯫ ꯑꯗꯨꯒ ꯑꯃꯔꯣꯝꯗ ꯅꯍꯥ ꯑꯍꯨꯝ ꯊꯥꯗꯣꯔꯛꯄ, ꯍꯤꯡꯅ ꯍꯤꯡꯅ ꯊꯥꯗꯣꯔꯛꯄ, ꯑꯗꯨꯒꯤꯗꯃꯛꯇꯗꯤ ꯑꯥꯏ ꯐꯤꯜ ꯑꯦꯄ꯭ꯔꯤꯁꯤꯌꯦꯠ ꯇꯧꯏ, ꯂꯩꯔꯤꯕ ꯑꯩꯈꯣꯏ ꯃꯗꯨ ꯅꯦꯒꯣꯁꯤꯌꯦꯠ ꯇꯧꯔꯤꯕ ꯌꯥꯎꯔꯤꯕ ꯑꯩꯈꯣꯏ ꯁꯔꯀꯥꯔ ꯅꯨꯡ ꯑꯃ ꯑꯃꯁꯤꯡꯁꯨ ꯑꯍꯥꯟꯕ ꯔꯥꯎꯟꯗ ꯑꯩ ꯁꯨꯃꯥꯏꯅ ꯊꯝꯖꯒꯦ꯫ ꯑꯣꯀꯦ, ꯍꯧꯖꯤꯛ ꯄꯥꯕꯨꯡꯅꯁꯨ ꯀꯣꯇꯨꯒꯤ ꯃꯇꯥꯡꯗꯁꯨ ꯍꯥꯏꯐꯦꯠ ꯄꯟꯕꯤꯈ꯭ꯔꯦꯀꯣ꯫ ꯑꯗꯣ ꯂꯥꯛꯆꯅꯤꯡꯉꯤꯕ ꯋꯥꯐꯝꯗꯤ ꯑꯩꯈꯣꯏꯒꯤ ꯀꯣꯇꯨꯅ ꯑꯩꯈꯣꯏꯒꯤ ꯃꯤꯑꯣꯏ ꯑꯅꯤ ꯊꯥꯗꯣꯔꯛꯏꯁꯦ ꯑꯩꯈꯣꯏꯒꯤ ꯍꯥꯏ ꯂꯦꯚꯦꯜ ꯄꯣꯂꯤꯇꯤꯛꯁꯅꯦ ꯍꯥꯏꯅ ꯂꯧꯕ ꯌꯥꯕ꯭ꯔꯥ? ꯃꯣꯏꯅ ꯀꯩꯒꯨꯝꯕ ꯍꯥꯏꯔꯤꯕ ꯅꯍꯥ ꯑꯅꯤꯁꯦ ꯍꯥꯠꯂꯝ ꯇꯥꯔꯒꯗꯤ ꯑꯩꯈꯣꯏ ꯄ꯭ꯔꯤꯊꯤꯕꯤ ꯄꯨꯝꯕꯅ ꯈꯪꯂꯕꯅꯤ, ꯃꯣꯏꯅ ꯃꯣꯏꯒꯤ ꯀꯁꯇꯗꯤꯗ ꯂꯩꯔꯦ ꯍꯥꯏꯕꯁꯤ ꯈꯪꯉꯕꯅꯤ꯫ ꯑꯗꯨꯗꯨꯅ ꯃꯈꯣꯏꯅ ꯀꯔꯤꯒꯨꯝꯕ ꯅꯍꯥ ꯑꯅꯤꯁꯦ ꯍꯥꯠꯂꯝ ꯇꯥꯔꯒꯗꯤ, ꯀꯩꯅꯣ, ꯃꯣꯏꯁꯦ ꯂꯥꯟꯅ ꯂꯧꯈꯤꯕ ꯌꯥꯕꯒꯤ ꯑꯀꯤꯕ ꯂꯩꯕꯅ ꯃꯣꯏꯁꯦ ꯍꯤꯡꯅ ꯊꯥꯗꯣꯔꯛꯄꯅꯤ ꯍꯥꯏꯅ ꯂꯧꯕ ꯌꯥꯕ꯭ꯔꯥ? ꯀꯃꯥꯏꯅ ꯌꯦꯡꯕꯤꯅꯤꯡꯉꯤ? ꯁꯤꯒꯨꯝꯕ ꯀꯟꯗꯤꯁꯟꯁꯤꯗ ꯑꯩꯈꯣꯏꯅ ꯈꯟꯒꯗꯧꯔꯤꯁꯤ, ꯍꯣꯏ, ꯑꯩꯅ ꯃꯃꯥꯡꯒꯤ ꯐꯥꯔꯁ ꯔꯥꯎꯟꯗ ꯑꯩ ꯍꯥꯏꯖꯈ꯭ꯔꯦ, ꯑꯁꯤ ꯇꯦꯔꯣꯔꯤꯖꯝꯒꯤ ꯊꯕꯛꯁꯤꯗꯤ ꯀꯟꯗꯦꯝ ꯇꯧꯏ ꯈꯣꯠꯂꯤ, ꯑꯃ ꯑꯃ ꯇꯧꯏ, ꯑꯃꯅ ꯁ꯭ꯇꯦꯠ ꯒꯣꯔꯃꯦꯟꯅ ꯍꯣꯠꯅꯗꯅ ꯈꯣꯠꯇꯅ ꯁꯤ ꯇꯧꯔꯤꯕ ꯈꯣꯠꯁꯤ ꯑꯦꯄ꯭ꯔꯤꯁꯤꯌꯦꯠ ꯇꯧꯏ꯫ ꯑꯗꯨ ꯂꯨꯔꯤꯗꯤ ꯁ꯭ꯇꯦꯠ ꯒꯣꯔꯃꯦꯟ ꯍꯣꯠꯅꯔꯤꯗꯨꯒ ꯑꯩꯈꯣꯏꯒꯤ ꯄꯨꯂꯤꯁ ꯐꯣꯔꯁꯦꯁꯅ ꯊꯣꯛꯏꯕꯁꯤ ꯆꯥꯟꯅꯗꯕ꯭ꯔꯥ ꯍꯥꯏꯕꯗꯨꯅꯦꯕ ꯑꯩꯅ ꯌꯦꯡꯉꯤꯁꯦ꯫ ꯃꯔꯝꯗꯤ ꯀꯩꯒꯨꯝꯕ ꯃꯇꯝꯁꯦ ꯑꯩꯅ ꯃꯃꯥꯡ ꯀꯟꯗꯍꯥꯔꯒꯤ ꯐꯪꯉꯤꯗꯣ, ꯃꯗꯨꯗ ꯊꯝꯃꯒ ꯑꯩꯈꯣꯏꯁꯦ ꯇꯣꯞ ꯁꯤꯀ꯭ꯔꯦꯠ ꯃꯌꯥꯝꯁꯦ ꯍꯥꯏꯗꯣꯛꯇꯕ ꯌꯥꯝ ꯂꯩꯌꯦꯕ꯫ ꯀꯃꯥꯏꯅ ꯇꯧꯔꯤꯅꯣ? ꯑꯩꯈꯣꯏ ꯁꯁꯄꯦꯟꯁꯇ ꯊꯝꯕ ꯌꯥꯕ ꯌꯥꯝ ꯂꯩꯔꯤꯑꯕ꯫ ꯍꯦꯛꯇ ꯑꯩꯈꯣꯏꯅ ꯑꯦꯗꯃꯤꯅꯤꯁꯇ꯭ꯔꯦꯁꯟ ꯄꯥꯏꯕꯅꯤ, ꯍꯦꯛꯇ ꯂꯣꯏꯅ ꯍꯦꯛꯇ ꯐꯣꯡꯗꯣꯛꯄ ꯌꯥꯗꯕ ꯂꯩꯔꯤꯕ, ꯑꯣꯖꯥ ꯇꯣꯝꯕꯤ꯫ ꯑꯗꯨꯅ ꯄꯨꯂꯤꯁꯅ ꯍꯥꯏꯔꯤꯕꯁꯤ ꯇꯥꯟ ꯆꯥꯟꯅꯔꯨꯕꯅꯤ ꯍꯥꯏꯔꯤꯕꯁꯤ ꯑꯩꯗꯤ ꯍꯥꯏꯐꯝ ꯊꯣꯛꯇꯦꯅ ꯈꯜꯂꯤ꯫ ꯃꯔꯝꯗꯤ ꯀꯩꯅꯣ, ꯁꯤꯅ ꯑꯃꯨꯛ ꯑꯄꯤꯁ ꯇꯧꯅꯕꯅꯦꯕ, ꯑꯇꯣꯞꯄ ꯑꯃꯗ ꯑꯃꯨꯛ ꯇꯧꯅꯕꯅꯦꯕ꯫ ꯑꯗꯨꯅ ꯁꯤꯒꯨꯝꯕꯁꯤꯒꯤ ꯃꯍꯨꯠꯇ ꯐꯖꯅ ꯂꯩꯔꯒ ꯀꯃꯥꯏꯅ ꯇꯧꯗꯅ ꯇꯧꯒꯗꯒꯦ? ꯁꯦ ꯃꯅꯤꯄꯨꯔꯒꯤ ꯁꯤ ꯄꯣꯂꯤꯇꯤꯀꯦꯜ ꯀꯩꯅꯣ ꯑꯃꯅꯦꯕ ꯇꯧꯗꯣꯏꯁꯦ꯫ ꯄꯨꯂꯤꯁ ꯐꯣꯔꯁꯦꯁꯅ ꯍꯦꯛꯇ ꯁ꯭ꯇꯦꯠꯃꯦꯟ ꯄꯪꯄꯤꯗ ꯄꯤꯕꯁꯦ ꯑꯩꯗꯤ ꯄꯦꯟꯖꯗꯦ꯫ ꯑꯗꯨꯅ ꯃꯁꯤ ꯑꯋꯥꯡꯕ ꯊꯥꯛꯀꯤ ꯍꯣꯝ ꯃꯤꯅꯤꯁꯇꯔ, ꯍꯣꯝ ꯃꯤꯅꯤꯁꯇꯔ ꯀꯅꯥꯒꯨꯝꯕ ꯈꯔꯅ ꯑꯩ ꯄꯤꯍꯟꯅꯤꯡꯉꯦꯕ꯫ ꯑꯗꯨꯅ ꯁꯤꯗ ꯑꯩꯈꯣꯏꯒꯤ ꯄꯣꯂꯤꯇꯤꯀꯦꯜ ꯀꯩꯅꯣ ꯑꯃ, ꯗꯤꯄ꯭ꯂꯣꯃꯦꯁꯤ ꯀꯩꯀꯥ ꯌꯥꯝ ꯌꯥꯎꯔꯤꯑꯕ ꯑꯩꯈꯣꯏꯒꯤ ꯁꯨꯔꯦꯁ, ꯅꯠꯇ꯭ꯔꯥ? ꯑꯗꯨꯅ ꯄꯨꯂꯤꯁꯀꯤ ꯗꯤꯄꯥꯔꯠꯃꯦꯟꯅ ꯍꯦꯛꯇ ꯁꯤ ꯇꯥꯟ ꯆꯥꯔꯨꯕꯅꯤ ꯈꯣꯠꯂꯨꯕꯅꯤ ꯍꯥꯏꯁꯦ, ꯑꯩꯈꯣꯏ ꯁ꯭ꯇꯦꯠ ꯒꯣꯔꯃꯦꯟꯅ ꯑꯩꯈꯣꯏ ꯍꯣꯠꯅꯔꯤꯗꯣ ꯑꯟꯗꯔꯃꯥꯏꯟ ꯇꯧꯕ ꯍꯥꯏꯕ ꯇꯥꯔꯦ꯫ ꯁ꯭ꯇꯦꯠ ꯒꯣꯔꯃꯦꯟꯅ ꯁꯤ ꯇꯧꯔꯝꯃꯗꯤ ꯃꯣꯏ ꯀꯔꯤꯒꯤꯗꯃꯛꯇ ꯊꯥꯗꯣꯛꯇꯣꯏꯅꯣ ꯊꯥ 4 ꯃꯃꯥꯡꯗ? ꯃꯣꯏ ꯀꯣꯏꯁꯟ ꯇꯧꯔꯛꯇ꯭ꯔꯅꯦ, ꯑꯣꯖꯥ ꯇꯣꯝꯕꯤ? ꯑꯗꯨꯅ ꯁꯤꯒꯤꯁꯦ ꯃꯣꯏꯅ ꯇꯨꯃꯤꯟꯅ ꯂꯩꯐꯝ ꯊꯣꯛꯑꯦ ꯍꯥꯏꯅ ꯈꯜꯂꯦꯕ ꯑꯩꯒꯤꯗꯤ꯫ ꯀꯩꯒꯤꯅꯣ ꯍꯥꯏꯗ ꯇꯦꯛꯇꯤꯀꯦꯜꯂꯤ ꯃꯇꯝ ꯈꯔꯒꯤ ꯑꯣꯏꯅ, ꯃꯔꯝꯗꯤ ꯀꯩꯅꯣ ꯍꯥꯏꯗ ꯍꯦꯛꯇ ꯑꯁꯥꯎꯕꯁꯦ ꯁꯤ ꯀꯗꯥꯏꯗꯅꯣ ꯑꯃ ꯄꯤꯍꯜꯂꯦꯕ, ꯇꯥꯟ ꯆꯥꯟꯅꯔꯨꯕꯅꯦ꯫ ꯑꯗꯨ ꯑꯣꯏꯔꯕꯗꯤ ꯂꯣꯏꯅꯃꯛ ꯇꯥꯟ ꯆꯥꯟꯅꯔꯨ ꯇꯧꯔꯗ꯭ꯔꯥ ꯍꯥꯏꯕ ꯑꯩꯈꯣꯏꯅ? ꯇꯥꯟ ꯆꯥꯟꯅꯕꯁꯦ ꯑꯩꯈꯣꯏꯅ ꯍꯥꯏꯔꯤꯗꯤ ꯁ꯭ꯇꯦꯠ ꯒꯣꯔꯃꯦꯟꯒꯤ ꯍꯣꯠꯅꯖꯃꯟꯗꯣ ꯃꯍꯩ ꯌꯥꯟꯅꯕ ꯍꯣꯠꯅꯕꯗꯨꯅꯦꯕ꯫ ꯑꯩꯈꯣꯏ, ꯍꯣꯏ, ꯑꯩ being a convener of the INDIA bloc ꯅꯠꯇ꯭ꯔꯒ CPMꯒꯤ ꯁꯦꯀ꯭ꯔꯦꯇꯔꯤ ꯑꯃ ꯑꯣꯏꯅ ꯑꯩꯈꯣꯏ ꯄꯣꯂꯤꯇꯤꯀꯦꯜꯂꯤ ꯑꯩꯈꯣꯏ ꯀꯩꯅꯣ ꯁꯤꯒꯨꯝꯕꯗꯗꯤ ꯑꯩꯈꯣꯏ ꯌꯨꯅꯥꯏꯇꯦꯗ ꯑꯣꯏꯒꯗꯧꯕ ꯗꯔꯀꯥꯔ ꯂꯩ꯫ ꯑꯗꯨꯅ ꯑꯩꯗꯤ ꯄꯨꯂꯤꯁ ꯐꯣꯔꯁꯦꯁꯅ ꯁꯤꯒꯨꯝꯕꯁꯤꯗ ꯑꯩꯈꯣꯏꯒꯤ ꯃꯣꯠ ꯄꯤꯕ ꯃꯇꯝꯗ ꯈꯔ ꯈꯟꯊꯔꯒ, "ꯑꯩꯈꯣꯏ ꯄꯤꯅꯤꯡꯗꯅ ꯄꯤꯕ ꯅꯠꯇꯦ, ꯑꯁꯤ ꯇꯧꯈꯤꯕꯅꯤ, ꯆꯥꯟꯅꯔꯨꯕꯅꯤ" ꯑꯃ ꯍꯥꯏꯕꯁꯤꯒꯤ ꯃꯍꯨꯠꯇ ꯑꯇꯣꯞꯄ ꯑꯃ ꯑꯣꯟꯊꯣꯛꯑꯒ ꯍꯥꯏꯕ ꯌꯥꯕ꯭ꯔꯥ ꯍꯥꯏꯕꯗꯨꯅꯦ ꯑꯩꯅ ꯊꯝꯖꯩꯗꯣ, ꯑꯣꯖꯥ ꯇꯣꯝꯕꯤ꯫ ꯀꯩꯒꯤꯅꯣ ꯍꯥꯏꯕꯗ ꯁꯤꯅ ꯑꯩꯈꯣꯏꯒꯤ ꯑꯣꯖꯥ ꯇꯣꯝꯕꯤꯅ ꯍꯥꯏꯔꯤꯕ ꯑꯩꯈꯣꯏꯒꯤ ꯃꯔꯨꯞ ꯕꯤꯔꯦꯟꯒꯤ ꯑꯗꯨꯒꯤ ꯑꯗꯥꯒꯤ ꯁꯤ ꯌꯥꯝ ꯊꯥꯒꯠꯂꯤꯗꯣ, ꯑꯁꯤꯅ ꯑꯟꯗꯔꯃꯥꯏꯟ ꯇꯧꯗ꯭ꯔꯅꯦ? ꯑꯗꯨ ꯑꯣꯏꯔꯗꯤ ꯑꯩꯈꯣꯏꯁꯤ ꯀꯩꯅꯣ ꯂꯥꯛꯑꯦ꯫ ꯑꯗꯨꯅ ꯑꯩꯈꯣꯏꯅ ꯈꯟꯕ ꯃꯇꯝꯗ ꯑꯦꯗꯃꯤꯅꯤꯁꯇ꯭ꯔꯦꯁꯟꯁꯦ ꯑꯩꯈꯣꯏꯒꯤ ꯃꯃꯥꯡꯗꯒꯤꯁꯨ ꯑꯩꯈꯣꯏ ꯍꯥꯏꯖꯔꯤꯗꯨꯅꯤ, ꯃꯅꯤꯄꯨꯔ ꯒꯕꯔꯅꯔꯒ ꯃꯅꯤꯄꯨꯔ ꯆꯤꯐ ꯃꯤꯅꯤꯁꯇꯔꯒ ꯄꯥꯎ ꯐꯥꯎꯅꯔꯝꯗꯕ, ꯃꯅꯤꯄꯨꯔꯒꯤ DGPꯒ ꯃꯅꯤꯄꯨꯔꯒꯤ ꯑꯩꯈꯣꯏ ꯁꯦꯀ꯭ꯌꯨꯔꯤꯇꯤ ꯀꯩꯅꯣ ꯄꯥꯎ ꯐꯥꯎꯅꯗꯕ ꯃꯌꯥꯝ ꯍꯧꯖꯤꯛꯁꯨ ꯂꯩꯔꯤꯕ꯭ꯔꯥ ꯍꯥꯏꯁꯦ ꯑꯗꯨꯅꯦ꯫ ꯃꯁꯤ ꯂꯣꯏꯁꯤꯟꯕꯁꯤꯅꯦꯕ ꯑꯣꯖꯥ ꯇꯣꯝꯕꯤ ꯑꯩꯈꯣꯏꯅ ꯗꯔꯀꯥꯔꯗꯤ, ꯄꯥꯎ ꯐꯥꯎꯅꯍꯟꯕ꯫ ꯃꯅꯨꯡꯗ ꯄꯥꯎ ꯐꯥꯎꯅꯕꯗꯨ ꯀꯃꯥꯏꯅ ꯇꯧꯅ ꯄꯤꯒꯗꯒꯦ? ꯑꯩꯒꯤ ꯄꯨꯂꯤꯁꯅ ꯄꯤꯒꯗꯕ ꯁ꯭ꯇꯦꯠꯃꯦꯟꯂ ꯅꯠꯇ꯭ꯔꯒ ꯃꯟꯇ꯭ꯔꯤꯅ ꯅꯠꯇ꯭ꯔꯒ ꯀꯅꯥꯒꯨꯝꯕ ꯈꯔꯅ ꯑꯩꯈꯣꯏꯒꯤ ꯃꯁꯤꯗ ꯌꯥꯎꯔꯤꯕ ꯀꯩꯅꯣ ꯇꯧꯔꯤꯕ ꯀꯥꯡꯕꯨꯅ ꯄꯤꯒꯗꯕ꯭ꯔꯥ ꯍꯥꯏꯕꯗꯨꯅꯦ꯫ ꯁꯦ ꯃꯃꯥꯡꯗ ꯑꯩꯅ ꯀꯟꯙꯥꯔꯒꯤ ꯄꯟꯖꯩ, ꯀꯟꯙꯥꯔꯒꯤꯗꯣ ꯑꯆꯧꯕ ꯀꯩꯅꯣ ꯑꯃꯅꯦꯕ꯫ ꯃꯗꯨ ꯌꯥꯒꯤ ꯌꯥꯔꯣꯏ ꯇꯨ ꯑꯩꯈꯣꯏꯒꯤ ꯃꯤ 190ꯗꯣ ꯑꯦꯔꯣꯄ꯭ꯂꯦꯟ ꯍꯥꯏꯖꯦꯛ ꯇꯧꯔꯒ ꯑꯩꯈꯣꯏꯒꯤ ꯀꯜꯂꯤꯕꯅꯦꯕ ꯑꯩꯈꯣꯏꯒꯤ ꯚꯥꯔꯠ ꯁꯔꯀꯥꯔꯅ ꯃꯇꯝꯗꯨꯗ꯫ ꯑꯗꯨꯗ ꯑꯩꯈꯣꯏ ꯑꯦꯜ ꯀꯦ ꯑꯗꯚꯥꯅꯤꯒ ꯑꯩꯈꯣꯏꯒꯤ ꯃꯇꯝꯗꯨꯒꯤ ꯀꯦꯕꯤꯅꯦꯠ ꯃꯅꯨꯡꯁꯤꯗ ꯌꯥꯅꯗꯕ ꯌꯥꯎꯔꯤꯅꯤ꯫ ꯃꯥꯗꯤ ꯑꯦꯜ ꯀꯦ ꯑꯗꯚꯥꯅꯤꯗꯤ ꯈꯔ ꯑꯩꯈꯣꯏ ꯁ꯭ꯇ꯭ꯔꯦꯠ ꯐꯣꯔꯋꯥꯔꯗ ꯑꯣꯏꯕ ꯍꯥꯏꯇꯥꯔꯦ꯫ ꯃꯥꯗꯤ ꯌꯥꯔꯣꯏ, ꯑꯍꯨꯝ ꯊꯨꯡꯅ ꯊꯥꯗꯣꯛꯑꯦ, 192 ꯁꯤꯖꯁꯅꯨ ꯍꯥꯏꯔꯤꯕꯅꯦꯕ꯫ ꯑꯗꯨ ꯑꯣꯏꯔꯁꯨ ꯂꯩꯕꯥꯛꯀꯤ ꯈꯜꯂ ꯈꯟꯅꯔꯒ ꯃꯇꯝꯗꯨꯒꯤ ꯑꯩꯅ ꯍꯥꯏꯕ ꯑꯖꯤꯠ ꯗꯣꯚꯥꯜ ꯌꯥꯎꯔꯤ, ꯑꯗꯨꯒ ꯅꯪꯒꯤ ꯀꯩꯅꯣ ꯕ꯭ꯔꯖꯦꯁ ꯃꯤꯁ꯭ꯔꯥ ꯌꯥꯎꯔꯤ, ꯃꯇꯝꯗꯨꯒꯤ ꯅꯦꯁꯅꯦꯜ ꯁꯦꯀ꯭ꯌꯨꯔꯤꯇꯤ ꯑꯦꯗꯚꯥꯏꯖꯔ ꯃꯌꯥꯝꯁꯤ ꯌꯥꯎꯔꯒ ꯑꯩꯈꯣꯏꯒꯤ ꯈꯟꯅꯔꯒ ꯇꯧꯔꯤꯕ ꯀꯟꯁꯦꯟꯁꯁ ꯑꯃ ꯄꯨꯔꯛꯏꯕꯅ ꯑꯩꯗꯤ ꯁꯤꯒꯤꯗꯁꯨ ꯀꯟꯁꯦꯟꯁꯁ ꯑꯃ ꯄꯨꯔꯛꯑꯝꯒꯗ꯭ꯔꯥ ꯍꯥꯏꯅ ꯈꯜꯂꯦꯕ꯫ ꯑꯗꯨꯅꯅꯦ ꯑꯩꯅ ꯁꯔꯀꯥꯔꯁꯤ ꯑꯦꯄ꯭ꯔꯤꯁꯤꯌꯦꯠ ꯇꯧꯏ ꯍꯥꯏꯖꯩꯗꯣ꯫ ꯑꯗꯨ ꯄꯨꯂꯤꯁꯅ ꯁꯨꯃꯥꯏꯅ ꯇꯧꯔꯝꯗꯣꯏꯗꯤ ꯁꯔꯀꯥꯔꯗ ꯀꯔꯤ ꯑꯦꯄ꯭ꯔꯤꯁꯤꯌꯦꯠ ꯇꯧꯗꯣꯏꯕ? ꯑꯗꯨꯅꯦꯕ ꯀ꯭ꯋꯦꯁꯆꯟ ꯂꯥꯛꯏꯗꯤ꯫ ꯑꯗꯨꯅ ꯁꯦ ꯂꯩꯕꯥꯛꯀꯤ ꯋꯥꯗꯣ ꯇꯧꯒꯗꯧꯕ ꯃꯇꯝꯗꯨꯕꯨ ꯁꯣꯝ ꯅꯥꯀꯟꯗ ꯑꯩꯈꯣꯏꯒꯤ ꯄꯟꯆꯥꯌꯠꯀꯤ ꯀꯩꯅꯣ ꯑꯃꯅ ꯍꯦꯛꯇ ꯐꯣꯡꯗꯣꯛꯄ ꯌꯥꯔꯣꯏ, ꯃꯥ ꯌꯥꯎꯔꯣꯏꯅ꯫ ꯑꯗꯨꯅ ꯁꯤꯒꯨꯝꯕꯁꯤꯗꯗꯤ ꯑꯩꯗꯤ ꯈꯔ ꯔꯤꯖꯥꯔꯕ ꯇꯧꯍꯟꯅꯤꯡꯉꯤ꯫ ꯑꯗꯨꯒ ꯌꯥꯝꯅ ꯐꯖꯅ ꯑꯩꯈꯣꯏ ꯃꯔꯤ ꯂꯩꯅꯕ ꯑꯣꯊꯣꯔꯤꯇꯤꯅ ꯑꯩꯈꯣꯏꯒꯤ ꯊꯣꯛꯍꯟꯅꯤꯡꯉꯤ꯫ ꯑꯗꯨꯒ ꯑꯩꯈꯣꯏꯒꯤ ꯃꯤ ꯀꯟꯕ ꯍꯥꯏꯕꯁꯦ ꯃꯁꯤꯗ ꯌꯥꯎꯔꯤꯁꯦ ꯑꯩꯈꯣꯏꯒꯤ ꯁꯤꯒꯤ ꯃꯇꯥꯡꯁꯤꯗꯗꯤ ꯄꯨꯂꯤꯁ ꯈꯛꯇ ꯅꯠꯇꯦꯕ꯫ ꯑꯩꯈꯣꯏꯒꯤ CMꯅ ꯍꯥꯏꯔꯤꯑꯕ, ꯑꯩꯈꯣꯏ DGP ꯊꯥꯔꯤꯑꯅ꯫ CMꯅ ꯑꯗꯨ ꯊꯥꯔꯤ ꯍꯥꯏꯔꯒ ꯑꯩꯈꯣꯏ ꯄꯨꯂꯤꯁ ꯗꯤꯄꯥꯔꯠꯃꯦꯟꯅ ꯃꯗꯨꯒꯤ ꯀꯩꯅꯣ ꯊꯥꯏ ꯊꯥꯗꯦ ꯍꯥꯏꯕꯁꯨ ꯌꯥꯄꯣꯠꯇꯦ꯫ ꯑꯗꯨꯅ ꯁꯤꯒꯤ ꯃꯇꯥꯡꯗꯗꯤ CMꯅꯒ ꯌꯥꯝꯅ ꯐꯖꯅ ꯑꯩꯈꯣꯏꯒꯤ ꯑꯦꯗꯚꯥꯏꯁ ꯇꯧꯍꯟꯅꯤꯡꯉꯤ, ꯃꯥꯒꯤ ꯃꯈꯥꯗ ꯂꯩꯕ ꯍꯣꯝ ꯗꯤꯄꯥꯔꯠꯃꯦꯟꯒꯤ ꯑꯣꯐꯤꯁꯤꯌꯦꯜꯁꯤꯡꯁꯤ ꯃꯇꯨꯡꯗ ꯇꯧꯗꯅꯕ꯫ ꯑꯣꯀꯦ, ꯌꯥꯝ ꯅꯨꯡꯉꯥꯏꯖꯩ꯫ ꯑꯩꯈꯣꯏ ꯔꯤꯑꯦꯛ ꯇꯧꯕꯤꯔꯛꯑꯣ꯫ ꯑꯩꯈꯣꯏꯒꯤ ꯁꯨꯔꯦꯁꯅ ꯍꯥꯏꯁꯦ, ꯑꯩ ꯁꯨꯝ ꯑꯩꯒꯤ ꯃꯥꯏꯁꯤ ꯎꯔꯒ ꯁꯨꯝ ꯍꯥꯏꯅꯤꯡꯕ ꯃꯥꯜꯂꯦ꯫ ꯃꯥꯏ ꯍꯥꯏꯐꯝ ꯊꯣꯛꯇ ꯌꯥꯝ ꯍꯥꯏꯈ꯭ꯔꯦ꯫ ꯏꯟꯗꯤꯌꯥ ꯕ꯭ꯂꯣꯛꯁꯨ ꯍꯥꯏꯈ꯭ꯔꯦ, ꯑꯃ ꯑꯃꯁꯨ ꯍꯥꯏꯈ꯭ꯔꯦ꯫ ꯑꯩ ꯑꯗꯨꯒꯨꯝꯕꯗꯨꯗꯤ ꯑꯩ ꯇꯧꯅꯤꯡꯗꯦ ꯊꯑꯣꯏꯅ꯫ ꯑꯩꯅ ꯍꯥꯏꯔꯤꯗꯤ ꯁꯤꯅꯤꯗ, ꯑꯩꯈꯣꯏ ꯏꯃꯨꯡꯒꯤ ꯍꯦꯠꯁꯤꯗꯤ ꯑꯩꯈꯣꯏ ꯕꯕꯥꯅꯦꯕ꯫ ꯑꯩꯈꯣꯏ ꯏꯃꯨꯡꯗ ꯊꯣꯛꯄ ꯊꯧꯗꯣꯛ ꯑꯩꯈꯣꯏ ꯕꯕꯥꯅ ꯇꯧꯒꯗꯧꯅꯦꯕ꯫ ꯑꯗꯨꯅꯤꯗ, ꯑꯩꯈꯣꯏꯒꯤ ꯃꯅꯤꯄꯨꯔ ꯍꯦꯠꯁꯤꯗꯤ ꯑꯩꯈꯣꯏꯒꯤ ꯃꯔꯨꯞ ꯕꯤꯔꯦꯟꯁꯤꯅꯦꯕ꯫ ꯃꯥꯅ ꯂꯣꯏꯅ ꯑꯩꯈꯣꯏꯒꯤ ꯇꯧꯖꯔꯤꯕ ꯃꯌꯥꯝꯗꯨ ꯃꯥꯒꯤ ꯃꯈꯥ ꯇꯥꯕ ꯑꯃꯅ ꯇꯧꯕ ꯎꯠꯇꯈꯩ ꯍꯥꯏꯕꯅꯤꯗ꯫ ꯀ꯭ꯔꯦꯗꯤꯠꯇꯣ ꯃꯉꯣꯟꯗ ꯄꯤꯒꯗꯧꯕꯅꯦꯕ꯫ ꯑꯗꯨꯅ ꯃꯗꯨ ꯃꯔꯤ ꯂꯩꯅꯩ ꯂꯩꯅꯗꯦ, ꯅꯣꯡꯃ ꯅꯤꯅꯤ ꯃꯔꯤ ꯃꯉꯥ ꯈꯤꯇꯪ ꯗꯤꯂꯦ ꯇꯧꯔꯣ ꯍꯥꯏꯕꯁꯨ ꯌꯥꯏꯑꯕ꯫ ꯍꯦꯛꯇ ꯃꯁꯤ ꯍꯥꯏꯕ ꯉꯝꯃꯣꯏ꯫ ꯁꯤ ꯕꯤꯔꯦꯟꯒꯤ ꯑꯩꯗꯤ ꯃꯥꯒꯤ ꯀꯩꯅꯣꯗ ꯀꯩ ꯍꯥꯏꯇꯥꯔꯦ, ꯃꯥꯒꯤ ꯀꯩꯅꯣꯗ ꯍꯥꯏꯕ ꯅꯠꯇꯦꯅ ꯈꯜꯂꯦꯕ꯫ ꯍꯦꯛꯇ ꯍꯥꯊꯨ ꯍꯥꯊꯨꯅ ꯇꯧꯕꯅꯦ ꯈꯜꯂꯦ꯫ ꯑꯗꯨꯅꯅꯤ ꯑꯩꯈꯣꯏ ꯁꯨꯔꯦꯁ ꯑꯩꯅ ꯍꯥꯊꯨ ꯍꯥꯊꯨ ꯇꯧꯕꯒꯤ ꯏꯟꯗꯤꯌꯥ ꯕ꯭ꯂꯣꯛꯀꯤ ꯍꯦꯛ ꯆꯦꯛꯁꯤꯜꯂꯛꯄ ꯉꯁꯥꯏꯒꯤ ꯐꯦꯁꯕꯨꯛꯇ ꯅꯠꯇ꯭ꯔꯒ ꯁꯣꯁꯤꯌꯦꯜ ꯃꯦꯗꯤꯌꯥꯗ ꯇꯧꯔꯁꯨ ꯁꯨꯔꯦꯁ ꯅꯪꯒꯤꯗꯣ ꯁꯣꯁꯤꯌꯦꯜ ꯃꯦꯗꯤꯌꯥ ꯇꯧꯕꯗꯨ ꯏꯟꯗꯤꯌꯥ ꯕ꯭ꯂꯣꯛꯀ ꯌꯥꯝ ꯊꯤ ꯈꯦꯠꯅꯩꯌꯦꯕ꯫ ꯁꯣꯁꯤꯌꯦꯜ ꯃꯦꯗꯤꯌꯥ ꯍꯥꯏꯗꯨ ꯅꯪꯒꯤ ꯄ꯭ꯔꯖꯥꯅꯦꯕ ꯅꯪꯅ ꯆꯩꯔꯤꯗꯣ꯫ ꯃꯊꯪꯗ ꯄ꯭ꯔꯖꯥꯗ ꯆꯩꯒꯅꯣꯕ꯫ ꯑꯗꯒꯤ ꯑꯗꯨ ꯁꯤꯖꯤꯟꯅꯕ ꯃꯤꯗꯁꯨ ꯅꯪꯅ ꯑꯗꯨꯃꯥꯏꯅ ꯉꯥꯡꯒꯅꯣ꯫ ꯃꯔꯝ ꯅꯠꯇꯦ, ꯅꯪ ꯑꯔꯥꯟꯕ ꯑꯩ ꯀꯩꯅꯣ ꯑꯔꯥꯟꯕ ꯇꯧꯔꯤꯕ ꯃꯤꯗꯨꯗꯤ ꯆꯩꯕ ꯑꯔꯥꯟꯕ ꯃꯤꯗꯨ ꯅꯪ ꯈꯪꯗꯦꯕ꯫ ꯑꯔꯥꯟꯕ ꯀꯅꯥꯅ ꯑꯔꯥꯟꯕ ꯅꯪ ꯃꯃꯤꯡ ꯍꯦꯛꯇ ꯍꯥꯏꯌꯨꯕ꯫ ꯅꯠꯇꯦ, ꯑꯩ ꯃꯃꯤꯡ ꯍꯥꯏꯖꯔꯦ, ꯑꯩ ꯀꯩꯅꯣꯝꯇ ꯍꯥꯏꯖꯒꯦ꯫ ꯅꯪ ꯑꯝꯇ ꯉꯥꯏꯈꯣ ꯍꯥꯏꯕꯅꯤ꯫ ꯀꯀꯥꯅ ꯑꯩ ꯍꯥꯏꯖꯦꯕ, ꯑꯩ ꯅꯉꯣꯟꯗ ꯆꯩꯗꯦꯕ꯫ ꯆꯩꯕꯗꯨ ꯅꯠꯇꯦꯗ꯫ ꯑꯩꯅ, ꯅꯪꯅ ꯍꯦꯛꯇ ꯁꯣꯁꯤꯌꯦꯜ ꯃꯦꯗꯤꯌꯥ ꯁꯤꯖꯤꯟꯅꯕ ꯈꯨꯗꯤꯡꯃꯛ ꯍꯦꯛꯇ ꯅꯪꯅ ꯍꯦꯛꯇ ꯁꯣꯁꯤꯌꯦꯜ ꯃꯦꯗꯤꯌꯥꯗ ꯑꯩ ꯍꯥꯏꯖꯒꯦꯕ꯫ ꯑꯗꯨ ꯏꯕꯗꯣ ꯑꯩ ꯀꯩꯅꯣ ꯍꯥꯏꯒꯦ, ꯏꯖꯁꯅꯣꯕ꯫ ꯃꯤ 11ꯗ ꯑꯗꯨ ꯑꯣꯟꯁꯤꯟꯁꯤꯕꯨ ꯁꯣꯁꯤꯌꯦꯜ ꯃꯦꯗꯤꯌꯥꯗ ꯇꯧꯕ ꯃꯤꯁꯨ ꯂꯣꯏ ꯂꯥꯟꯕ꯭ꯔꯥ ꯍꯥꯏꯕ? ꯑꯗꯨꯅ ꯅꯪꯅ ꯍꯧꯖꯤꯛ ꯏꯔꯤꯕꯁꯤꯡꯗꯣ ꯂꯥꯜꯂꯦ ꯍꯥꯏꯖꯕ꯫ ꯑꯗꯨ ꯏꯔꯤꯕꯁꯤꯡꯗꯣ ꯆꯩꯔꯨꯅꯣꯕ ꯁꯤꯒꯨꯝꯕ ꯀꯩꯅꯣꯁꯤꯗ꯫ ꯑꯩ ꯀꯩꯅꯣ ꯑꯔꯥꯟꯕ ꯏꯔꯒ ꯔꯨꯃꯔ ꯁꯟꯗꯣꯛꯑꯒ ꯏꯔꯥꯡ ꯊꯣꯛꯍꯜꯂꯒꯗꯤ ꯃꯗꯨ ꯆꯩꯍꯧꯗ꯭ꯔꯒꯗꯤ ꯏꯔꯥꯡ ꯊꯣꯛꯍꯟꯗꯦꯕ꯫ ꯀꯅꯥꯅ ꯏꯔꯥꯡ ꯊꯣꯛꯍꯟꯗꯦꯕ? ꯂꯣꯏꯅꯃꯛꯇ ꯐꯅꯕ ꯇꯧꯔꯤꯅꯦ꯫ ꯑꯣꯖꯥ ꯇꯣꯝꯕꯤꯅ ꯍꯥꯏꯔꯤꯗꯨꯅꯤ, ꯑꯩꯈꯣꯏ ꯁꯣꯁꯤꯌꯦꯜ ꯃꯦꯗꯤꯌꯥ ꯇꯧꯔꯤꯕ ꯃꯌꯥꯝꯅ ꯀꯩꯅꯣ ꯇꯧꯗꯅ, ꯂꯝꯕꯤꯗ ꯊꯣꯛꯂꯛꯇꯅ ꯈꯣꯠꯇꯅ ꯂꯣꯏꯅꯃꯛ ꯊꯣꯛꯂꯛꯏꯁꯦ ꯐꯅꯕ ꯇꯧꯔꯛꯏꯅꯦꯕ ꯃꯌꯥꯝꯗꯣ꯫ ꯂꯣꯏꯅꯃꯛ ꯁꯣꯁꯤꯌꯦꯜ ꯃꯦꯗꯤꯌꯥ ꯇꯧꯔꯤꯁꯦ ꯑꯩꯈꯣꯏꯅ ꯐꯠꯇꯕ ꯅꯠꯇꯦꯕ꯫ ꯃꯈꯣꯏꯁꯦ ꯃꯔꯩꯕꯥꯛꯀꯤꯗꯃꯛꯇ ꯈꯟꯖꯕ, ꯃꯔꯩꯕꯥꯛꯀꯤꯗ ꯅꯨꯡꯁꯤꯕ, ꯀꯃꯥꯏꯅ ꯐꯒꯅꯤ, ꯑꯗꯨꯃꯥꯏꯅ ꯇꯧꯕ ꯉꯥꯛꯇꯅ ꯁꯣꯁꯤꯌꯦꯜ ꯃꯦꯗꯤꯌꯥꯒ ꯑꯩꯈꯣꯏꯒꯤ ꯄꯨꯂꯤꯁ ꯗꯤꯄꯥꯔꯠꯃꯦꯟꯒꯗꯤ ꯃꯥꯟꯅ ꯌꯥꯗꯦꯕ꯫ ꯑꯗꯨꯅꯤꯗ ꯑꯩ ꯍꯥꯏꯔꯤꯗꯤ꯫ ꯑꯗꯨꯅ ꯈꯤꯇꯪ ꯇꯤꯟ ꯌꯣꯠꯊꯔꯒ ꯅꯣꯡ ꯅꯤꯅꯤ ꯇꯧꯔ ꯀꯃꯥꯏꯅ ꯊꯣꯛꯁꯤꯒꯦ ꯍꯥꯏꯁꯦ ꯆꯤꯐ ꯃꯤꯅꯤꯁꯇꯔꯒꯤ ꯃꯥꯒꯤ ꯀꯩꯅꯣꯗ ꯂꯩꯍꯜꯂꯀꯥꯟꯗ ꯁꯤ ꯊꯣꯛꯁꯤ ꯍꯥꯏꯒꯗꯧꯅꯤ ꯍꯥꯏꯕꯅꯤꯗ꯫ ꯐꯠ ꯊꯥꯗꯣꯛꯄ ꯃꯥꯅ ꯍꯦꯛꯇ ꯅꯪꯍꯧꯔꯦꯅ ꯇꯧꯕ ꯑꯗꯨꯒꯤ ꯋꯥꯅꯦꯕ ꯑꯩꯅ꯫ ꯑꯗꯨ ꯃꯣꯏ ꯐꯠꯇꯦ ꯍꯥꯏꯕ ꯅꯠꯇꯦꯕ꯫ ꯑꯗꯨ ꯁꯣꯏꯔꯤꯁꯦ ꯑꯗꯨꯒꯤ ꯄꯥꯎ ꯐꯥꯎꯅꯗꯕ꯭ꯔꯥ ꯍꯥꯏꯕꯗꯨꯅꯦꯕ ꯑꯩꯅ ꯀꯣꯏꯁꯟ ꯇꯧꯔꯤꯗꯤ ꯁꯨꯔꯦꯁꯀꯣ꯫ ꯑꯗꯨꯅ ꯃꯊꯪꯗ ꯅꯪ ꯑꯩꯒ ꯋꯥꯔꯤ ꯁꯥꯟꯅꯔꯒ ꯑꯩ ꯌꯥꯎꯔꯦꯅ ꯂꯣꯏꯅꯃꯛ ꯑꯩꯒꯤ ꯏꯄꯥ ꯏꯄꯨꯒ ꯂꯣꯏ ꯆꯩꯔꯛꯀꯅꯣꯕ꯫ ꯅꯪꯗꯤ ꯑꯗꯨ ꯇꯧꯒꯦ ꯇꯧꯋꯦꯕ꯫ ꯑꯗꯨꯅ ꯑꯩꯅ ꯂꯣꯏ ꯀꯅꯥꯅ, ꯑꯩ ꯀꯅꯥ ꯑꯃꯨꯛꯇ ꯉꯥꯏꯈꯣ, ꯑꯃꯨꯛꯇ ꯉꯥꯏꯈꯣꯕ꯫ ꯀꯀꯥꯅ ꯀꯥꯏ ꯀꯥꯏꯗ ꯅꯪ ꯏꯟꯗꯤꯌꯥ ꯕ꯭ꯂꯣꯛ ꯍꯥꯏꯖꯤꯜꯂꯛꯏꯗꯨꯗꯤ꯫ ꯅꯠꯇꯦ, ꯑꯩꯅ ꯅꯠꯇꯦ, ꯑꯩ ꯀꯩꯅꯣ ꯍꯥꯏꯒꯦꯕ꯫ ꯑꯩ ꯅꯉꯣꯟꯗ, ꯑꯩ ꯑꯃꯨꯛꯇ ꯉꯥꯏꯈꯣ꯫ ꯑꯩ ꯅꯉꯣꯟꯗ ꯆꯩꯗꯦ, ꯑꯃꯨꯛꯇ ꯉꯥꯏꯈꯣꯕ꯫ ꯑꯩ ꯄꯨꯂꯤꯁ ꯆꯩꯗꯦꯕ꯫ ꯑꯩ ꯄꯨꯂꯤꯁꯇ ꯆꯩꯕ ꯅꯠꯇꯦ, ꯄꯥꯎ ꯐꯥꯎꯅꯗꯕ ꯃꯥꯜꯂꯦ ꯍꯥꯏꯕꯅꯦꯕ ꯑꯩꯅ ꯍꯥꯏꯗꯤ꯫ ꯃꯔꯝꯗꯤ ꯀꯩꯅꯣꯗꯀꯣ, ꯑꯗꯨꯒꯨꯝꯕꯗꯣ ꯑꯩꯒꯤ ꯔꯥꯏꯅꯦ, ꯃꯥꯅ ꯄꯥꯎ ꯐꯥꯎꯅꯗꯕ ꯃꯥꯜꯂꯤ ꯍꯥꯏꯕꯅꯦꯕ꯫ ꯑꯩꯅ ꯍꯥꯏꯗꯤ, ꯑꯗꯨꯅ ꯑꯩ ꯑꯃꯨꯛꯇ ꯂꯣꯏꯁꯤꯜꯂꯛꯈꯤꯒꯦꯕ, ꯑꯩ ꯑꯃꯨꯛꯇ ꯂꯣꯏꯁꯤꯜꯂꯛꯈꯤꯒꯦ, ꯑꯣꯖꯥ ꯇꯣꯝꯕꯤ, ꯑꯩ ꯑꯃꯨꯛꯇ ꯂꯣꯏꯁꯤꯟꯖꯈꯤ꯫ ꯑꯗꯨꯅ ꯑꯩꯈꯣꯏꯅ ꯁꯤꯒꯨꯝꯕ ꯀꯩꯅꯣꯗꯤ ꯁꯣꯁꯤꯌꯦꯜ ꯃꯦꯗꯤꯌꯥꯗ ꯇꯧꯔꯤꯕ ꯈꯨꯗꯤꯡꯃꯛ ꯂꯣꯏꯅ ꯆꯩꯕꯁꯨ ꯌꯥꯗꯦ, ꯑꯗꯩ ꯂꯣꯏꯅ ꯊꯥꯒꯠꯄꯁꯨ ꯌꯥꯗꯦ꯫ ꯑꯗꯨ ꯇꯧꯕꯇꯕꯨ ꯁꯣꯁꯤꯌꯦꯜ ꯃꯦꯗꯤꯌꯥꯗ ꯂꯣꯏꯅ ꯐꯅꯕ ꯄ꯭ꯔꯦꯁꯔꯅꯦꯕ, ꯃꯅꯤꯄꯨꯔ ꯄꯨꯝꯕ ꯐꯅꯕꯒꯤ ꯉꯥꯡꯉꯛꯄ, ꯊꯥꯒꯠꯂꯛꯄ ꯉꯥꯛꯇ꯫ ꯑꯗꯨꯅ ꯑꯩꯅ ꯍꯥꯏꯖꯔꯕꯗꯀꯣ, ꯁꯤꯒꯤ ꯀ꯭ꯔꯦꯗꯤꯠꯁꯤꯗꯤ ꯑꯣꯖꯥ ꯇꯣꯝꯕꯤꯅꯁꯨ ꯍꯥꯏꯕꯤꯈꯤꯕ, ꯑꯩꯈꯣꯏꯒꯤ ꯀꯩꯅꯣꯅꯁꯨ ꯍꯥꯏꯕꯤꯈꯤꯕ, ꯑꯩꯈꯣꯏꯒꯤ ꯄ꯭ꯔꯖꯥ ꯃꯤꯌꯥꯝꯁꯦ ꯃꯁꯤ ꯍꯣꯠꯅꯖꯃꯟꯗꯨ ꯑꯗꯨꯅꯦꯕ꯫ ꯑꯗꯨ ꯃꯗꯨꯒꯤ ꯊꯕꯛꯇꯣ ꯑꯩꯅꯗꯤ ꯇꯧꯕ ꯌꯥꯕ ꯅꯠꯇꯦ, ꯑꯣꯖꯥ ꯇꯣꯝꯕꯤꯅꯗꯤ ꯇꯧꯕ ꯌꯥꯕ ꯅꯠꯇꯦ, ꯑꯗꯨꯒ ꯅꯪꯅꯗꯤ ꯇꯧꯕ ꯌꯥꯕ ꯅꯠꯇꯦ꯫ ꯑꯗꯨ ꯃꯅꯤꯄꯨꯔ ꯆꯤꯐ ꯃꯤꯅꯤꯁꯇꯔ ꯇꯧꯕꯗꯣ ꯑꯗꯨ ꯑꯦꯄ꯭ꯔꯤꯁꯤꯌꯦꯠ ꯇꯧꯋꯦ ꯍꯥꯏꯕꯅꯦꯕ ꯑꯩꯒꯤꯗꯤ꯫ ꯑꯗꯨꯕꯨ ꯄꯥꯎ ꯐꯥꯎꯅꯒꯗꯧꯅ ꯉꯁꯥꯏꯒꯤ ꯀꯔꯤꯒꯨꯝꯕ ꯃꯇꯝꯗ ꯑꯩꯈꯣꯏꯒꯤ ꯍꯨꯏꯅ ꯈꯣꯡꯒꯗꯧꯕꯗ ꯒꯙꯥꯅ ꯈꯣꯡꯕꯒꯤ ꯆꯩ ꯆꯥꯕꯁꯨ ꯂꯩ ꯍꯥꯏꯕꯅꯤꯗ꯫ ꯑꯗꯨꯒꯨꯝꯕꯩꯗꯨꯅꯤ꯫ ꯑꯣꯀꯦ, ꯁꯨꯔꯦꯁ ꯀꯣ꯫ ꯌꯥꯝ ꯅꯨꯡꯉꯥꯏꯖꯩ꯫ ꯀꯣꯏꯟꯁꯤꯗꯦꯟꯁ ꯊꯣꯛꯈꯤꯕꯁꯤꯒꯤ ꯃꯇꯥꯡꯗ ꯌꯥꯅꯤ ꯍꯥꯏꯕꯤꯌꯨ, ꯑꯣꯖꯥ꯫ ꯑꯣꯖꯥ ꯁꯥꯟꯇꯗ ꯂꯥꯛꯆꯒꯦ꯫ ꯑꯣꯖꯥ, ꯑꯩꯈꯣꯏ ꯄꯥꯕꯨꯡꯅꯁꯨ ꯍꯥꯏꯕꯤꯈ꯭ꯔꯦ, ꯑꯩꯈꯣꯏꯒꯤ ꯑꯣꯛꯇꯣꯕꯔꯒꯤ ꯇꯥꯡ 1ꯗ ꯑꯩꯈꯣꯏꯒꯤ ꯆꯤꯐ ꯑꯣꯐ ꯑꯥꯔꯃꯤ ꯁ꯭ꯇꯥꯐꯅ ꯐꯣꯡꯗꯣꯛꯈꯤꯕꯗ ꯑꯩꯈꯣꯏꯒꯤ ꯐꯣꯜꯁ ꯅꯦꯔꯦꯇꯤꯚ ꯃꯌꯥꯝꯁꯤꯅ ꯁꯟꯗꯣꯛꯑꯀꯥꯟꯗ ꯑꯩꯈꯣꯏꯒꯤ ꯏꯔꯥꯡꯁꯦ ꯊꯣꯛꯂꯛꯄꯅꯤ, ꯑꯩꯈꯣꯏꯒꯤ ꯑꯦꯡꯒ꯭ꯂꯣ ꯀꯨꯀꯤ ꯋꯥꯔ ꯒꯦꯠ ꯃꯩ ꯊꯥꯈꯤꯕꯁꯨ ꯂꯩꯇꯦ ꯍꯥꯏꯕ ꯇꯣꯉꯥꯟ ꯇꯣꯉꯥꯟꯕ ꯃꯥꯒꯤ ꯁ꯭ꯇꯦꯠꯃꯦꯟ ꯃꯌꯥꯝ ꯑꯃ ꯄꯤꯈꯤꯕꯁꯤꯗ ꯑꯩꯈꯣꯏꯒꯤ ꯌꯥꯅꯤꯡꯗꯕꯒꯤ ꯔꯤꯑꯦꯛ ꯇꯧꯔꯛꯄꯁꯨ ꯃꯌꯥꯝ ꯂꯩ꯫ ꯑꯣꯖꯥ ꯁꯥꯟꯇꯒꯤꯗꯤ ꯀꯃꯥꯏꯅ ꯌꯦꯡꯕꯤꯕ? ꯑꯩꯈꯣꯏꯒꯤ ꯚꯥꯔꯠꯀꯤ ꯖꯦꯅꯦꯔꯦꯜ ꯗ꯭ꯋꯤꯕꯦꯗꯤꯅ ꯍꯥꯏꯈꯤꯕꯗꯨ ꯑꯩꯈꯣꯏ ꯃꯗꯨ ꯑꯦꯛꯖꯥꯃꯤꯅꯦꯁꯟ ꯇꯧꯕ ꯌꯥꯏ꯫ ꯀꯩꯒꯤꯅꯣ ꯍꯥꯏꯕ ꯃꯇꯝꯗ ꯃꯥꯅ ꯇꯧꯔꯤꯗꯣ ꯑꯩꯈꯣꯏ ꯗ꯭ꯔꯣꯟ ꯁꯤꯖꯤꯟꯅꯗꯅ ꯑꯃ ꯕꯣꯝ ꯊꯥꯗꯕ ꯂꯩꯇꯦ ꯑꯃ ꯑꯃ ꯍꯥꯏꯕꯅꯦꯕ꯫ ꯑꯗꯣ ꯃꯗꯨ ꯑꯩꯈꯣꯏꯅ ꯃꯦꯗꯤꯌꯥ ꯃꯌꯥꯝꯗꯒꯤ ꯀꯩ ꯀꯔꯥꯗꯒꯤ, ꯏꯚꯟ ꯁꯔꯀꯥꯔꯒꯤ ꯀꯩꯅꯣꯗ ꯐꯥꯎ, ꯃꯅꯤꯄꯨꯔ ꯒꯣꯔꯃꯦꯟꯒꯤꯗ ꯐꯥꯎ ꯑꯩꯈꯣꯏ ꯗ꯭ꯔꯣꯟ ꯁꯤꯖꯤꯟꯅꯩ ꯍꯥꯏꯈ꯭ꯔꯕꯅꯤ꯫ ꯑꯗꯨꯒ ꯅꯪꯒꯤ ꯕꯣꯝ ꯃꯌꯥꯝ, ꯑꯗꯒꯤ ꯃꯤꯖꯥꯏꯜ ꯍꯥꯏꯕ ꯇꯥꯔꯦ, ꯀ꯭ꯔꯨꯗ ꯃꯤꯖꯥꯏꯜ ꯑꯩꯈꯣꯏꯒꯤ ꯑꯗꯨ ꯁꯤꯖꯤꯟꯅꯩ ꯍꯥꯏꯈ꯭ꯔꯕꯅꯤ꯫ ꯔꯦꯟꯖꯇꯣ 5-6 ꯀꯤꯂꯣꯃꯤꯇꯔꯒꯨꯝꯕ꯫ ꯑꯗꯨꯅ ꯃꯗꯨꯒꯨꯝꯕꯗꯨ ꯍꯥꯏꯈꯤꯕꯗꯨ ꯑꯩꯈꯣꯏꯒꯤ ꯁꯔꯀꯥꯔꯅ ꯍꯥꯏꯈꯤꯕꯅꯤ꯫ ꯑꯗꯨ ꯃꯥꯅ ꯁꯣꯔꯁꯇꯨꯅ ꯀꯗꯥꯏꯗꯒꯤꯅꯣ ꯍꯥꯏꯕꯗꯨ ꯑꯩꯈꯣꯏ ꯊꯤꯖꯤꯟꯕ ꯇꯥꯕꯅꯤ꯫ ꯃꯔꯝꯗꯤ ꯀꯩꯅꯣ ꯍꯥꯏꯕ ꯃꯇꯝꯗ ꯑꯩꯈꯣꯏꯒꯤ ꯁꯣꯔꯁꯁꯤ ꯑꯃꯠꯇ ꯑꯣꯏꯗꯕ, ꯚꯥꯔꯠ ꯑꯁꯤ ꯑꯆꯧꯕ ꯂꯩꯕꯥꯛꯅꯤꯅ꯫ ꯑꯥꯔꯃꯤꯅ ꯄꯤꯕ ꯁꯣꯔꯁ, ꯑꯗꯒꯤ ꯑꯩꯈꯣꯏꯒꯤ ꯁꯔꯀꯥꯔꯅ ꯄꯤꯕ ꯁꯣꯔꯁ ꯃꯌꯥꯝ ꯈꯦꯠꯅꯔꯕ꯫ ꯑꯗꯨꯅꯅꯦ ꯑꯩꯅ ꯉꯁꯥꯏꯒꯤ ꯍꯥꯏꯖꯩꯗꯣ, ꯁꯣꯔꯁꯁꯦ ꯃꯥꯟꯅꯗ ꯁꯔꯀꯥꯔ ꯑꯃꯠꯇ ꯂꯩꯔꯒ, ꯍꯥꯏꯗꯤ ꯚꯥꯔꯠ ꯁꯔꯀꯥꯔ ꯉꯥꯛꯇꯗꯅꯦꯕ, ꯑꯥꯔꯃꯤꯁꯨ ꯑꯗꯒꯤ ꯃꯅꯤꯄꯨꯔ ꯁꯔꯀꯥꯔ, ꯑꯗꯨ ꯁꯣꯔꯁꯁꯨ ꯃꯥꯟꯅꯗꯕ ꯃꯌꯥꯝꯗꯣ, ꯑꯗꯨꯅ ꯁꯣꯔꯁꯁꯨ ꯀꯃꯥꯏꯅ ꯃꯅꯨꯡꯗ ꯃꯣꯏ ꯂꯣꯏꯁꯤꯟꯅꯔꯒ ꯊꯣꯛꯄ ꯌꯥꯏꯑꯕ꯫ ꯑꯗꯨꯅ ꯃꯗꯨꯅ ꯑꯩꯈꯣꯏꯗ ꯑꯃꯨꯛ ꯆꯃꯝꯅꯕ ꯊꯣꯛꯍꯜꯂꯦꯕ, ꯑꯣꯖꯥ ꯇꯣꯝꯕꯤ, ꯅꯠꯇ꯭ꯔꯥ? ꯑꯥꯔꯃꯤꯅ ꯄꯤꯕꯗꯨꯒ ꯃꯅꯤꯄꯨꯔ ꯒꯣꯔꯃꯦꯟꯅ ꯄꯤꯕꯁꯤꯒ ꯆꯃꯝꯅꯕ ꯄꯣꯛꯍꯜꯂꯦꯕ꯫ ꯑꯗꯨꯅ ꯆꯨꯝꯕꯁꯦ ꯑꯩꯈꯣꯏꯗꯤ ꯁꯣꯁꯤꯌꯦꯜ ꯃꯦꯗꯤꯌꯥꯒꯤ, ꯏꯚꯟ ꯑꯩꯈꯣꯏ ꯐꯥꯎꯗ ꯄꯥꯔꯇꯤꯒꯤ ꯀꯩꯅꯣꯗ ꯐꯥꯎ ꯗ꯭ꯔꯣꯟ ꯁꯤꯖꯤꯟꯅꯗꯅ ꯑꯃ ꯑꯃ ꯇꯧꯔꯦ, ꯃꯁꯤ ꯑꯃ ꯀꯟꯗꯦꯝ ꯇꯧꯈ꯭ꯔꯕꯅꯦꯕ ꯑꯩꯈꯣꯏꯁꯦꯀꯣ꯫ ꯑꯗꯨꯅ ꯃꯗꯨ ꯑꯣꯀꯦ꯫ ꯃꯗꯨꯒꯤ ꯐꯤꯕꯝ ꯑꯗꯣ ꯑꯩꯈꯣꯏꯅ ꯃꯗꯨ ꯑꯩꯈꯣꯏ ꯌꯦꯡꯕ ꯇꯥꯕꯅꯤ꯫ ꯃꯗꯨ ꯑꯍꯣꯕ ꯃꯌꯥꯝꯗꯣ ꯃꯦꯟꯁꯤꯟꯅꯕꯅꯦꯕ ꯑꯩꯅ ꯉꯁꯥꯏꯒꯤ ꯍꯥꯏꯖꯈꯤꯗꯣ꯫ ꯑꯍꯣꯕ ꯃꯌꯥꯝꯁꯤ ꯃꯦꯟꯁꯤꯟꯗ꯭ꯔꯕ ꯑꯣꯏꯗꯤ ꯖꯦꯅꯔꯦꯜ ꯑꯃ ꯍꯥꯏ, ꯑꯗꯒꯤ ꯃꯅꯤꯄꯨꯔꯒꯤ ꯁꯔꯀꯥꯔꯅ ꯑꯃ ꯍꯥꯏ, ꯑꯗꯨꯗꯤ ꯑꯩꯈꯣꯏ ꯃꯗꯨ ꯑꯆꯨꯝꯕꯗꯨ ꯀꯅꯥꯅ ꯈꯪꯐꯝ ꯊꯣꯛꯑꯦꯕ꯫ ꯑꯗꯨꯅ ꯉꯁꯥꯏꯒꯤ ꯑꯣꯖꯥ ꯇꯣꯝꯕꯤꯒꯤꯗꯨ ꯈꯔ ꯌꯥꯝꯅ ꯌꯥꯝ ꯏꯟꯊꯨꯁꯤꯌꯥꯁꯇꯤꯛ ꯑꯣꯏꯅ ꯍꯥꯏꯈ꯭ꯔꯦ꯫ ꯑꯗꯨꯒ ꯖꯦꯅꯦꯔꯦꯜ ꯗ꯭ꯋꯤꯗꯦꯕꯤꯁꯦ ꯃꯥꯒꯤ ꯆꯍꯤ, ꯃꯥꯁꯦ 1964ꯒꯤ ꯖꯨꯂꯥꯏꯗ ꯄꯣꯛꯄꯅꯦ ꯃꯥꯁꯦ꯫ ꯑꯗꯨꯅ ꯃꯥꯒꯤ ꯇꯦꯅ꯭ꯌꯨꯔꯁꯦ ꯑꯗꯨꯝ ꯂꯩꯔꯤꯌꯦ꯫ 60, ꯑꯩꯈꯣꯏꯒꯤ, ꯑꯩ ꯀꯩꯅꯣꯝꯇ ꯍꯥꯏꯖꯒꯦꯕ꯫ ꯑꯗꯨꯅ ꯃꯥꯁꯦ ꯑꯩꯈꯣꯏꯒꯤ, ꯃꯥ ꯔꯤꯇꯥꯌꯔ ꯇꯧꯗ꯭ꯔꯤ, ꯃꯥꯁꯦ ꯀꯩꯅꯣꯅꯤ, ꯃꯔꯝꯗꯤ ꯃꯥꯏ ꯐꯣꯔ ꯁ꯭ꯇꯥꯔ ꯖꯦꯅꯦꯔꯦꯜ ꯑꯃꯅ ꯃꯥ ꯑꯃꯨꯛ ꯇꯧꯔꯝꯕꯅꯦ꯫ ꯑꯗꯨꯅ ꯑꯗꯨꯒꯤꯗꯨꯃ ꯅꯦꯠꯇ ꯀꯩꯗ ꯂꯣꯏ ꯐꯪꯕꯅꯦ ꯑꯗꯨꯝ꯫ ꯑꯗꯨꯅ ꯑꯩꯈꯣꯏꯅ ꯃꯨꯟꯅ ꯏꯟꯐꯣꯔꯃꯦꯁꯟ ꯈꯪꯉ, ꯑꯗꯨ ꯖꯦꯅꯦꯔꯦꯜꯅ ꯍꯥꯏꯔꯤꯗꯨꯗꯤ ꯑꯩꯈꯣꯏꯁꯨ ꯅꯨꯡꯉꯥꯏꯇꯦꯕ꯫ ꯃꯔꯝꯗꯤ ꯀꯩꯅꯣ ꯍꯥꯏꯕ ꯃꯇꯝꯗ ꯑꯩꯈꯣꯏꯒꯤ ꯃꯦꯗꯤꯌꯥꯗ ꯐꯣꯡꯉꯤꯕ, ꯑꯩꯈꯣꯏꯒꯤ ꯃꯌꯥꯝꯅ ꯍꯥꯏ, ꯈꯨꯟꯒꯤ ꯃꯤ ꯃꯌꯥꯝꯅ ꯍꯥꯏꯕꯗꯨ ꯂꯩ꯫ ꯑꯗꯨꯅ ꯃꯗꯨ ꯀꯃꯥꯏꯅ ꯇꯧꯗꯅ ꯑꯩꯈꯣꯏꯒꯤ ꯃꯥꯟꯅꯍꯟꯒꯗꯒꯦ ꯍꯥꯏꯕꯗꯣ, ꯃꯗꯨꯗꯤ ꯚꯥꯔꯠ ꯁꯔꯀꯥꯔꯒꯤ ꯃꯊꯧꯅꯤ꯫ ꯃꯔꯝꯗꯤ ꯃꯗꯨ ꯗꯤꯐꯦꯟꯁ ꯃꯤꯅꯤꯁꯇꯔ ꯌꯥꯎꯔꯛꯑꯅꯤ ꯃꯇꯝꯗꯨꯗꯀꯣ, ꯑꯗꯒꯤ ꯍꯣꯝ ꯃꯤꯅꯤꯁꯇꯔ ꯌꯥꯎꯔꯛꯑꯅꯤ, ꯗꯤꯐꯦꯟꯁ ꯃꯤꯅꯤꯁꯇꯔꯁꯦ ꯑꯩꯈꯣꯏꯒꯤ ꯀꯩꯅꯣꯅ ꯑꯣꯏꯔꯤꯅꯤ, ꯑꯩꯈꯣꯏꯒꯤ ꯔꯥꯖꯅꯥꯊꯅ ꯑꯣꯏꯔꯤꯕꯅꯤ, ꯑꯗꯨꯒ ꯑꯃꯤꯠ ꯁꯥꯍꯅ ꯑꯣꯏꯔꯤꯕꯅꯤ꯫ ꯃꯣꯏ ꯃꯌꯥꯝꯅ ꯇꯧꯔꯒ ꯀꯃꯥꯏꯅ ꯇꯧꯗꯅ ꯍꯣꯝ ꯃꯤꯅꯤꯁꯇꯔ ꯑꯃꯅ ꯑꯔꯥꯟꯕ ꯇꯧꯔꯝꯃꯗꯤ ꯇꯧꯁꯤ ꯍꯥꯏꯗꯨꯃ ꯑꯩꯈꯣꯏ ꯈꯟꯅꯕ ꯗꯔꯀꯥꯔ ꯂꯩꯌꯦꯕ꯫ ꯅꯠꯇ꯭ꯔꯒ ꯃꯅꯤꯄꯨꯔ ꯁꯔꯀꯥꯔꯒꯤꯁꯨ ꯃꯗꯨ ꯃꯌꯥꯝꯅ ꯇꯧꯕ ꯗꯔꯀꯥꯔ꯫ ꯑꯗꯨꯅ ꯑꯩꯈꯣꯏꯅ ꯈꯟꯕꯗꯗꯤ ꯑꯩꯈꯣꯏꯒꯤ ꯍꯧꯖꯤꯛ ꯃꯇꯝꯗ ꯗ꯭ꯔꯣꯟ ꯁꯤꯖꯤꯟꯅꯕ ꯍꯥꯏꯕ ꯑꯃ ꯑꯃ ꯇꯧꯕ ꯍꯥꯏꯁꯦ ꯃꯁꯤ ꯑꯔꯥꯟꯕ ꯊꯕꯛ꯫ ꯑꯗꯨꯅꯅꯦ ꯑꯩꯈꯣꯏꯅ ꯀꯟꯗꯦꯝ ꯇꯧꯔꯤꯁꯦ꯫ ꯁꯤꯒꯤ ꯂꯥꯟꯁꯤꯗ ꯑꯩꯈꯣꯏꯒꯤ ꯌꯥꯅꯗꯕ ꯈꯠꯅꯕ ꯂꯩꯕꯁꯤꯗ ꯑꯩꯈꯣꯏꯒꯤ ꯗ꯭ꯔꯣꯟ ꯁꯤꯖꯤꯟꯅꯗꯅ, ꯑꯗꯒꯤ ꯁꯦ ꯃꯣꯏꯔꯥꯡꯗ ꯁꯥꯡꯅ ꯂꯣꯡ ꯔꯦꯟꯖ ꯑꯩꯈꯣꯏꯒꯤ ꯃꯤꯖꯥꯏꯜ ꯍꯥꯏꯕ ꯇꯥꯔꯦꯅꯦ, ꯑꯃꯔꯣꯝꯗ ꯍꯥꯏꯔꯒ ꯃꯗꯨ ꯀꯥꯞꯄꯛꯄ ꯌꯥꯕ ꯑꯃ ꯑꯃ ꯇꯧꯔꯤꯕꯁꯦ, ꯃꯗꯨ ꯌꯥꯝ ꯐꯖꯅ ꯑꯩꯈꯣꯏꯒꯤ ꯆꯦꯛꯁꯤꯟꯅ ꯃꯅꯤꯄꯨꯔ ꯁꯔꯀꯥꯔꯅ, ꯃꯔꯨꯑꯣꯏꯅ ꯚꯥꯔꯠ ꯁꯔꯀꯥꯔꯅ ꯃꯗꯨꯒꯤ ꯊꯤꯖꯤꯟ ꯈꯣꯠꯆꯤꯟꯕꯒꯤ ꯗꯥꯏꯇꯗꯨ ꯃꯣꯏ ꯂꯧꯒꯗꯧꯅꯦꯕ꯫ ꯃꯔꯝꯗꯤ ꯍꯧꯖꯤꯛꯇꯤ ꯃꯅꯤꯄꯨꯔꯁꯦ ꯑꯩꯈꯣꯏꯅ ꯌꯦꯡꯀꯥꯟꯗ ꯃꯅꯤꯄꯨꯔ ꯁꯔꯀꯥꯔꯁꯤ ꯌꯧꯕ ꯉꯝꯗ꯭ꯔꯕꯅꯦꯕ꯫ ꯑꯩꯈꯣꯏ ꯀꯨꯀꯤꯒꯤ ꯑꯦꯔꯤꯌꯥꯁꯤꯡꯗ ꯑꯩꯈꯣꯏ ꯃꯣꯏꯒꯤ ꯄꯥꯎ ꯑꯝꯇ ꯐꯪꯗ꯭ꯔꯕꯅꯦꯕ, ꯑꯩꯈꯣꯏ ꯃꯦꯗꯤꯌꯥꯅꯁꯨ ꯀꯩꯅꯁꯨ꯫ ꯑꯗꯨꯅ ꯁꯤꯒꯨꯝꯕꯁꯤꯗꯗꯤ ꯚꯥꯔꯠ ꯁꯔꯀꯥꯔꯒꯤ, ꯑꯩꯈꯣꯏ ꯑꯃꯤꯠ ꯁꯥꯍꯒꯤ, ꯑꯗꯨꯒ ꯔꯥꯖꯅꯥꯊꯀꯤ ꯑꯆꯧꯕ ꯃꯈꯣꯏꯒꯤ ꯗꯥꯏꯇ ꯂꯩ꯫ ꯑꯗꯨꯅ ꯊꯣꯛꯏꯕ ꯈꯨꯗꯤꯡꯃꯛꯁꯦ ꯊꯨꯅ ꯂꯣꯏꯁꯤꯟꯕ ꯑꯃ ꯑꯃ ꯇꯧꯕ ꯑꯩꯈꯣꯏꯅ ꯇꯧꯔꯤꯕ ꯃꯌꯥꯝꯁꯦ, ꯃꯁꯤꯒꯤ ꯂꯣꯏꯁꯤꯟꯕꯒꯤ ꯐꯤꯕꯝꯁꯦ ꯃꯁꯤꯗꯤ ꯚꯥꯔꯠ ꯁꯔꯀꯥꯔꯅ ꯄꯨꯒꯗꯕꯅꯤ꯫ ꯃꯔꯝꯗꯤ ꯑꯩꯈꯣꯏꯒꯤ ꯃꯅꯤꯄꯨꯔꯒꯤ ꯑꯣꯅꯔꯦꯕꯜ ꯆꯤꯐ ꯃꯤꯅꯤꯁꯇꯔ ꯍꯥꯏꯈ꯭ꯔꯦ, ꯁꯣꯛꯅꯔꯤꯕꯁꯦ ꯑꯩꯈꯣꯏꯒꯤ ꯃꯅꯤꯄꯨꯔ ꯁꯔꯀꯥꯔꯒ ꯀꯨꯀꯤꯒꯅꯤ ꯍꯥꯏꯈ꯭ꯔꯦ꯫ ꯑꯗꯨ ꯑꯣꯏꯔꯕꯣꯏꯗꯤ ꯃꯗꯨꯗ ꯚꯥꯔꯠ ꯁꯔꯀꯥꯔꯅ ꯀꯃꯥꯏꯅ ꯁꯟꯇꯥꯏꯅꯕ, ꯋꯥꯔꯤ ꯁꯥꯟꯅꯕ, ꯅꯦꯒꯣꯁꯤꯌꯦꯁꯟ ꯄꯨꯔꯛꯀꯗꯒꯦ ꯍꯥꯏꯕꯗꯣ, ꯃꯗꯨꯒꯤ ꯑꯩꯈꯣꯏ ꯐ꯭ꯔꯦꯝꯋꯥꯔꯛ ꯑꯃ ꯌꯥꯠꯄꯗꯨꯗꯤ ꯑꯩꯈꯣꯏꯒꯤ ꯍꯧꯖꯤꯛ ꯊꯣꯛꯏꯕ ꯀꯩꯅꯣꯁꯤ ꯌꯥꯎꯔꯤ ꯁ꯭ꯇꯦꯛ ꯍꯣꯜꯗꯔ ꯃꯌꯥꯝꯁꯦ, ꯃꯁꯤ ꯄꯨꯜꯂꯒ ꯑꯩꯈꯣꯏꯒꯤ ꯚꯥꯔꯠ ꯁꯔꯀꯥꯔꯅ ꯃꯗꯨ ꯁꯦꯝꯒꯗꯕꯅꯤ꯫ ꯃꯗꯨꯒꯤꯁꯨ ꯎꯅꯕ ꯍꯧꯈ꯭ꯔꯦꯗꯤ ꯍꯥꯏ꯫ ꯑꯗꯨ ꯃꯗꯨꯒꯤ ꯑꯩꯈꯣꯏꯅ ꯇꯪꯗꯥꯡꯕ, ꯑꯩꯈꯣꯏꯒꯤ ꯇꯪ ꯇꯥꯕ ꯑꯃꯗꯤ ꯑꯩꯈꯣꯏ ꯏꯟꯐꯣꯔꯃꯦꯁꯟꯁꯦ ꯍꯧꯖꯤꯛꯐꯥꯎ ꯂꯩꯇ꯭ꯔꯤ, ꯀꯅꯥ ꯀꯅꯥ ꯌꯥꯎꯒꯗꯧꯔꯤꯅꯣ ꯍꯥꯏꯕꯗꯣ꯫ ꯑꯗꯨꯅ ꯃꯗꯨ ꯌꯥꯎꯍꯟꯕ ꯇꯥꯔꯕꯗꯤ ꯑꯩꯈꯣꯏꯒꯤ ꯄꯣꯂꯤꯇꯤꯀꯦꯜ ꯄꯥꯔꯇꯤꯁꯤꯡ, ꯁ꯭ꯇꯦꯛ ꯍꯣꯜꯗꯔꯁꯤꯡ, CSOꯁꯤꯡ ꯂꯣꯏꯅꯃꯛ ꯃꯗꯨ ꯌꯥꯎꯍꯜꯂꯒ ꯃꯗꯨꯒꯤ ꯋꯥꯔꯤ ꯁꯥꯟꯅꯕꯗꯣ ꯑꯊꯨꯕ ꯃꯇꯝꯗ ꯍꯧꯒꯗꯕꯅꯤ ꯍꯥꯏꯕꯁꯦ ꯑꯩꯈꯣꯏꯒꯤꯗꯤ ꯄꯥꯔꯇꯤꯒꯤ ꯁꯦꯟꯇ꯭ꯔꯦꯜ ꯀꯃꯤꯇꯤꯅ ꯅꯍꯥꯟꯒꯤ ꯑꯩꯈꯣꯏꯒꯤ ꯇꯥꯡ 29ꯒ 30ꯒ ꯁꯦꯞꯇꯦꯝꯕꯔꯒꯤ ꯐꯝꯕ ꯃꯇꯝꯗ ꯑꯗꯨ ꯋꯥꯔꯦꯞ ꯇꯥꯈ꯭ꯔꯕꯅꯦꯕ꯫ ꯑꯗꯨꯅ ꯃꯗꯨꯒꯤ ꯊꯕꯛ ꯑꯗꯣ ꯑꯩꯈꯣꯏ ꯚꯥꯔꯠ ꯁꯔꯀꯥꯔꯅ ꯑꯊꯨꯕ ꯃꯇꯝꯗ ꯑꯩꯈꯣꯏꯒꯤ ꯄꯥꯡꯊꯣꯛꯄꯤꯔꯛꯀꯅꯤ ꯍꯥꯏꯕꯒꯤ ꯊꯥꯖꯕ ꯑꯃ, ꯄꯣꯖꯤꯇꯤꯚ ꯑꯩꯈꯣꯏꯒꯤ ꯀꯩꯅꯣ ꯑꯃ ꯑꯩ ꯊꯝꯖꯒꯦ꯫ ꯄꯥꯕꯨꯡ, ꯑꯣꯖꯥ ꯁꯥꯟꯇ, ꯑꯩꯈꯣꯏꯒꯤ ꯂꯣꯏꯁꯤꯜꯂꯛꯄꯒꯤ ꯔꯥꯎꯟꯁꯦ ꯑꯩ ꯑꯣꯖꯥ ꯁꯥꯟꯇꯗꯒꯤ ꯑꯗꯨꯝ ꯍꯧꯖꯔꯒꯦ꯫ ꯑꯩꯈꯣꯏ ꯉꯁꯤ ꯊꯝꯖꯔꯤꯕ ꯑꯩꯈꯣꯏꯒꯤ ꯇꯣꯄꯤꯛꯁꯤꯒ ꯔꯤꯂꯦꯇꯦꯗ ꯑꯣꯏꯅ ꯑꯩꯈꯣꯏꯒꯤ ꯀꯨꯀꯤ, ꯑꯩꯈꯣꯏꯒꯤ ꯃꯩꯇꯩ ꯅꯍꯥ ꯑꯅꯤ ꯊꯥꯗꯣꯔꯛꯄꯁꯤꯗ ꯑꯩꯈꯣꯏ ꯃꯤꯌꯥꯝꯅ ꯍꯥꯏꯗꯤ ꯑꯗꯨꯛꯀꯤ ꯃꯇꯤꯛ ꯑꯄꯦꯟꯕꯗꯤ ꯐꯥꯎꯈ꯭ꯔꯦ꯫ ꯑꯗꯨꯕꯨ ꯍꯥꯏꯗꯤ ꯉꯁꯤꯒꯤ ꯊꯝꯃꯤꯕ ꯇꯣꯄꯤꯛꯁꯤꯒ ꯃꯔꯤ ꯂꯩꯅꯅ ꯀꯟꯀ꯭ꯂꯨꯖꯟ ꯄꯣꯏꯟꯠ ꯈꯤꯇꯪ ꯊꯝꯕꯤꯌꯨ꯫ ꯑꯩꯅ ꯁꯨꯝ ꯈꯟꯕꯗ ꯑꯅꯤꯃꯛ ꯊꯥꯗꯣꯛꯄꯁꯦ ꯑꯩꯈꯣꯏꯒꯤ ꯃꯅꯤꯄꯨꯔ ꯄ꯭ꯔꯖꯥ ꯈꯨꯗꯤꯡꯃꯛ, irrespective of my caste, creed, religion, ethnicity, ꯂꯣꯏꯅꯃꯛꯁꯦ ꯍꯔꯥꯎꯕ ꯑꯃ ꯊꯣꯛꯏ꯫ ꯑꯗꯨꯒ ꯃꯈꯣꯏꯅ ꯃꯗꯨ ꯐꯣꯡꯗꯣꯛꯈꯤꯕ ꯑꯃ ꯑꯃ ꯇꯧꯔꯤꯕꯗꯣ ꯃꯈꯣꯏ ꯂꯩꯕꯥꯛꯀꯤ ꯐꯅꯕꯅꯤ ꯇꯧꯏ꯫ ꯑꯗꯨꯕꯨ ꯃꯈꯣꯏꯁꯦ ꯑꯟꯗꯔ ꯗ꯭ꯌꯨꯔꯦꯁꯇ ꯄꯤꯈꯤꯕ ꯍꯥꯏꯁꯤꯗꯤ ꯑꯩꯈꯣꯏꯅ ꯃꯔꯥꯜ ꯐꯅꯌꯥꯝ ꯂꯩꯔꯝꯃꯁꯨ ꯑꯩꯈꯣꯏ ꯀꯣꯛꯄꯤꯐꯝ ꯊꯣꯛꯏ꯫ ꯃꯔꯝꯗꯤ ꯃꯃꯥꯡꯗꯁꯨ ꯑꯩꯈꯣꯏꯒꯤ ꯂꯦꯖꯤꯁꯂꯦꯆꯔ ꯀꯌꯥ ꯑꯃ ꯑꯩꯈꯣꯏꯒꯤ ꯑꯟꯗꯔ ꯗ꯭ꯌꯨꯔꯦꯁꯇ ꯈꯨꯠꯂꯥꯏ ꯄꯥꯏꯕ ꯃꯌꯥꯝꯅ ꯋꯥꯁꯛꯍꯟꯈ꯭ꯔꯦꯕ꯫ ꯑꯗꯨ ꯃꯣꯏ ꯊꯣꯛꯂꯀꯥꯟꯗ ꯑꯟꯗꯔ ꯗ꯭ꯌꯨꯔꯦꯁꯅꯤ ꯍꯥꯏꯈꯤꯕ, ꯑꯟꯗꯔ ꯗ꯭ꯌꯨꯔꯦꯁꯇ ꯉꯥꯡꯈꯤꯕꯁꯤꯗꯤ ꯑꯩꯈꯣꯏꯅ ꯃꯗꯨ ꯉꯥꯛꯄꯤꯐꯝ ꯊꯣꯛꯏ ꯍꯥꯏꯕꯁꯦ ꯑꯩ ꯍꯥꯏꯖꯒꯦ꯫ ꯑꯗꯨꯅ ꯑꯩꯈꯣꯏꯅꯁꯨ ꯃꯈꯣꯏꯒꯤ ꯄꯨꯟꯁꯤ ꯅꯨꯡꯁꯥꯡꯅꯕ, ꯑꯗꯣ ꯃꯈꯣꯏꯗ ꯑꯦꯇꯦꯛ ꯇꯧꯕꯤꯗꯅꯕ, ꯃꯈꯣꯏꯕꯨ ꯃꯦꯟ ꯁ꯭ꯇ꯭ꯔꯤꯝꯗ ꯂꯥꯛꯅꯕꯗ ꯃꯈꯣꯏꯗ ꯂꯩꯈꯤꯕ ꯗꯤꯄ꯭ꯔꯦꯁꯟ ꯀꯔꯤ ꯀꯔꯥ ꯃꯌꯥꯝꯗꯣ ꯂꯣꯏ ꯀꯣꯛꯅꯅꯕ ꯑꯩꯈꯣꯏꯒꯤ ꯄ꯭ꯔꯖꯥ ꯃꯤꯌꯥꯝꯅ, ꯑꯩꯈꯣꯏꯒꯤ CSO ꯃꯌꯥꯝꯅ, ꯑꯩꯈꯣꯏ ꯃꯌꯥꯝꯅ ꯍꯣꯠꯅꯐꯝ ꯊꯣꯛꯏ ꯍꯥꯏꯕꯁꯦ ꯍꯥꯏꯖꯔꯒ ꯊꯝꯖꯒꯦ꯫ ꯑꯣꯀꯦ꯫